ꯍꯥꯏ ꯐ꯭ꯔꯦꯟꯁ, ꯚꯤꯗꯤꯑꯣꯒꯤ ꯑꯍꯧꯕꯗ ꯏꯆꯤꯟ ꯏꯅꯥꯎ ꯃꯔꯨꯞ ꯃꯄꯥꯡ ꯈ꯭ꯋꯥꯏ ꯃꯌꯥꯝꯕꯨ ꯃꯅꯤꯄꯨꯔꯤ ꯒ꯭ꯌꯥꯟꯅ ꯏꯀꯥꯏ ꯈꯨꯝꯅꯕ ꯎꯠꯆꯔꯤ, ꯂꯣꯏꯅꯅ ꯃꯅꯤꯄꯨꯔꯤ ꯒ꯭ꯌꯥꯟꯗ welcome ꯇꯧꯖꯔꯤ꯫ ꯐ꯭ꯔꯦꯟꯁ, ꯉꯁꯤꯒꯤ ꯚꯤꯗꯤꯑꯣꯁꯤ ꯐꯣꯔꯦꯛꯁ ꯇ꯭ꯔꯦꯗꯤꯡꯒꯤ ꯃꯔꯝꯗ ꯈꯪꯖꯗ꯭ꯔꯤꯕ ꯏꯆꯤꯟ ꯏꯅꯥꯎꯁꯤꯡꯒꯤꯗꯃꯛꯇꯅꯤ꯫ ꯂꯣꯏꯅꯅ ꯉꯁꯤꯒꯤ ꯚꯤꯗꯤꯑꯣꯁꯤꯗ IX ꯒ꯭ꯂꯣꯕꯦꯜꯒꯤ ꯑꯦꯂꯔꯠ ꯌꯨꯁ ꯇꯧꯔꯒ ꯑꯩꯈꯣꯏ ꯀꯔꯝ ꯍꯥꯏꯅ ꯇ꯭ꯔꯦꯗꯤꯡ ꯇꯧꯒꯅꯤ ꯍꯥꯏꯕ ꯁ꯭ꯇꯦꯞ ꯕꯥꯏ ꯁ꯭ꯇꯦꯞ ꯇꯥꯛꯀꯅꯤ꯫ ꯐ꯭ꯔꯦꯟꯁ, ꯗꯦꯁ ꯈꯨꯗꯤꯡꯃꯛꯀꯤ ꯁꯦꯌꯔ ꯃꯥꯔꯀꯦꯠ ꯇꯣꯉꯥꯟ ꯇꯣꯉꯥꯟꯅ ꯂꯩ꯫ ꯏꯟꯗꯤꯌꯥꯒꯤꯁꯨ NSE ꯑꯃꯗꯤ BSE ꯑꯁꯤ ꯏꯟꯗꯤꯌꯥꯒꯤ ꯁꯦꯌꯔ ꯕꯖꯥꯔꯅꯤ, ꯍꯥꯏꯕꯗꯤ ꯁ꯭ꯇꯣꯛ ꯑꯦꯛꯆꯦꯟꯖꯅꯤ꯫ ꯁ꯭ꯇꯣꯛ ꯑꯦꯛꯆꯦꯟꯖꯇ ꯀꯝꯄꯅꯤ ꯀꯌꯥ ꯑꯃꯒꯤ ꯁꯦꯌꯔꯁ ꯂꯤꯁꯇꯤꯡ ꯇꯧꯏ꯫ ꯑꯩꯈꯣꯏ ꯕ꯭ꯔꯣꯀꯔ ꯑꯃꯒꯤ ꯃꯅꯨꯡꯗ ꯇ꯭ꯔꯦꯗꯤꯡ ꯑꯦꯀꯥꯎꯟ ꯍꯥꯡꯉꯒ ꯁ꯭ꯇꯣꯛ ꯑꯦꯛꯆꯦꯟꯖꯇ ꯇ꯭ꯔꯦꯗꯤꯡ ꯇꯧꯕ ꯌꯥꯏ꯫ ꯇ꯭ꯔꯦꯗꯤꯡ ꯇꯧꯕ ꯍꯥꯏꯕꯗꯤ ꯑꯩꯈꯣꯏ ꯀꯝꯄꯅꯤ ꯑꯃꯒꯤ ꯁ꯭ꯇꯣꯛ, ꯍꯥꯏꯕꯗꯤ ꯁꯦꯌꯔꯁ, ꯂꯣ ꯄ꯭ꯔꯥꯏꯁꯇ, ꯍꯥꯏꯕꯗꯤ ꯃꯃꯜ ꯄꯤꯛꯏꯉꯩꯗ ꯂꯩꯔꯒ ꯃꯃꯜ ꯃꯊꯛ ꯀꯥꯔꯀꯥꯟꯗ, ꯍꯥꯏꯕꯗꯤ ꯍꯥꯏ ꯄ꯭ꯔꯥꯏꯁꯇ ꯂꯥꯛꯑꯀꯥꯟꯗ ꯑꯩꯈꯣꯏ ꯁꯦꯜ ꯇꯧꯔꯒ ꯕꯦꯅꯤꯐꯤꯠ ꯂꯧꯖꯕ, ꯄ꯭ꯔꯣꯐꯤꯠ ꯂꯧꯖꯕ, ꯑꯁꯤꯅꯤ ꯑꯩꯈꯣꯏꯅ ꯁꯦꯌꯔ ꯃꯥꯔꯀꯦꯠ, ꯍꯥꯏꯕꯗꯤ ꯁ꯭ꯇꯣꯛ ꯑꯦꯛꯆꯦꯟꯖꯇ ꯇ꯭ꯔꯦꯗꯤꯡ ꯇꯧꯕ ꯍꯥꯏꯔꯤꯕꯁꯤ꯫ ꯐ꯭ꯔꯦꯟꯁ, ꯋꯥꯔꯜꯒꯤ ꯃꯅꯨꯡꯗ ꯁ꯭ꯇꯣꯛ ꯑꯦꯛꯆꯦꯟꯖ, ꯐꯣꯔꯦꯛꯁ ꯑꯦꯛꯆꯦꯟꯖ ꯑꯗꯨꯒ ꯀ꯭ꯔꯤꯞꯇꯣ ꯑꯦꯛꯆꯦꯟꯖ ꯍꯥꯏꯗꯨꯅ ꯇꯣꯉꯥꯟ ꯇꯣꯉꯥꯟꯅ ꯑꯦꯛꯆꯦꯟꯖ ꯂꯩ꯫ ꯁ꯭ꯇꯣꯛ ꯑꯦꯛꯆꯦꯟꯖ ꯑꯃꯗꯤ ꯐꯣꯔꯦꯛꯁ ꯑꯦꯛꯆꯦꯟꯖꯇ ꯑꯩꯈꯣꯏ ꯇ꯭ꯔꯦꯗꯤꯡ ꯇꯧꯒꯦ ꯍꯥꯏꯔꯒꯗꯤ ꯕ꯭ꯔꯣꯀꯔ ꯑꯃꯒꯤ ꯃꯅꯨꯡꯗ ꯑꯩꯈꯣꯏ ꯇ꯭ꯔꯦꯗꯤꯡ ꯑꯦꯀꯥꯎꯟ ꯍꯥꯡꯉꯕꯒꯤ ꯃꯇꯨꯡꯗ ꯁ꯭ꯇꯣꯛ ꯑꯃꯗꯤ ꯐꯣꯔꯦꯛꯁꯀꯤ ꯃꯥꯔꯀꯦꯠꯇ ꯇ꯭ꯔꯦꯗꯤꯡ ꯇꯧꯕ ꯌꯥꯏ꯫ ꯑꯗꯨꯒ ꯀ꯭ꯔꯤꯞꯇꯣ ꯀꯔꯦꯟꯁꯤꯒꯤ ꯃꯥꯔꯀꯦꯠꯇ, ꯀ꯭ꯔꯤꯞꯇꯣꯗ ꯑꯩꯈꯣꯏꯅ ꯇ꯭ꯔꯦꯗꯤꯡ ꯇꯧꯖꯒꯦ ꯍꯥꯏꯔꯒꯗꯤ ꯑꯁꯤꯗ ꯕ꯭ꯔꯣꯀꯔꯒꯤ ꯃꯊꯧ ꯇꯥꯗꯦ꯫ ꯀ꯭ꯔꯤꯞꯇꯣ ꯑꯦꯛꯆꯦꯟꯖ ꯑꯃꯗ ꯑꯩꯈꯣꯏ ꯁꯤꯝꯄ꯭ꯂꯤ ꯑꯦꯀꯥꯎꯟ ꯑꯃ ꯍꯥꯡꯉꯒ ꯇ꯭ꯔꯦꯗꯤꯡ ꯇꯧꯖꯕ ꯌꯥꯏ꯫ ꯑꯁꯤꯅꯤ ꯈꯦꯠꯅꯕ ꯍꯥꯏꯕꯕꯨ꯫ ꯐ꯭ꯔꯦꯟꯁ, ꯉꯁꯤꯒꯤ ꯚꯤꯗꯤꯑꯣꯁꯤ ꯐꯣꯔꯦꯛꯁ ꯇ꯭ꯔꯦꯗꯤꯡꯒꯤ ꯃꯔꯝꯗꯅꯤ꯫ ꯑꯍꯥꯟꯕꯗ ꯑꯩꯈꯣꯏ ꯐꯣꯔꯦꯛꯁꯇ ꯇ꯭ꯔꯦꯗꯤꯡ ꯇꯧꯖꯒꯦ ꯍꯥꯏꯔꯒꯗꯤ ꯑꯐꯕ ꯕ꯭ꯔꯣꯀꯔ ꯑꯃꯗ ꯑꯦꯀꯥꯎꯟ ꯍꯥꯡꯕ ꯃꯊꯧ ꯇꯥꯏ꯫ ꯑꯗꯨꯒꯤ ꯃꯇꯨꯡꯗ ꯑꯩꯈꯣꯏ ꯐꯣꯔꯦꯛꯁꯀꯤ ꯃꯥꯔꯀꯦꯠꯇ ꯑꯩꯈꯣꯏ ꯇ꯭ꯔꯦꯗꯤꯡ ꯇꯧꯕ ꯌꯥꯏ꯫ ꯀꯔꯝꯕ ꯕ꯭ꯔꯣꯀꯔ ꯃꯌꯥꯝꯒꯤꯗꯃꯛꯇ ꯌꯨꯁꯐꯨꯜ ꯑꯣꯏꯅꯤ, ꯍꯦꯜꯞꯐꯨꯜ ꯑꯣꯏꯅꯤ ꯍꯥꯏꯕ ꯑꯩ ꯃꯌꯥꯝꯗ ꯁꯖꯦꯁ ꯇꯧꯖꯒꯦ꯫ ꯃꯌꯥꯝ ꯚꯤꯗꯤꯑꯣ ꯑꯁꯤ ꯂꯣꯏꯕ ꯐꯥꯎꯕ ꯀꯝꯄ꯭ꯂꯤꯠ ꯁ꯭ꯇꯦꯞ ꯕꯥꯏ ꯁ꯭ꯇꯦꯞ ꯌꯦꯡꯕꯤꯌꯨ꯫ ꯐ꯭ꯔꯦꯟꯁ, ꯑꯩꯒꯤ ꯃꯃꯥꯡꯒꯤ ꯚꯤꯗꯤꯑꯣ ꯑꯅꯤ IX ꯒ꯭ꯂꯣꯕꯦꯜꯒꯤ ꯃꯔꯝꯗ ꯁꯤꯌꯔ ꯇꯧꯖꯈꯤꯕꯅꯤ꯫ ꯃꯌꯥꯝ ꯑꯩꯒꯤ ꯃꯃꯥꯡꯒꯤ ꯚꯤꯗꯤꯑꯣ ꯑꯅꯤ ꯑꯁꯤ ꯁꯣꯏꯗꯅ ꯌꯦꯡꯉꯝꯃꯅꯤ ꯍꯥꯏꯅ ꯈꯜꯂꯤ꯫ ꯉꯁꯤꯒꯤ ꯚꯤꯗꯤꯑꯣ ꯑꯁꯤꯁꯨ IX ꯒ꯭ꯂꯣꯕꯦꯜꯒ ꯃꯔꯤ ꯂꯩꯅꯕ ꯚꯤꯗꯤꯑꯣꯅꯤ꯫ ꯉꯁꯤꯒꯤ ꯚꯤꯗꯤꯑꯣ ꯑꯁꯤ ꯍꯧꯗ꯭ꯔꯤꯉꯩꯗ ꯏꯆꯤꯟ ꯏꯅꯥꯎꯁꯤꯡꯒꯤ ꯃꯥꯏꯀꯩꯗꯒꯤ ꯊꯥꯒꯠꯄꯤꯔꯛꯄ ꯀꯣꯃꯦꯟꯠ ꯑꯃ ꯑꯩ ꯃꯌꯥꯝꯗ ꯊꯝꯖꯒꯦ꯫ ꯀꯣꯃꯦꯟꯠ ꯑꯁꯤ ꯑꯩꯒꯤ ꯑꯣꯏꯅꯗꯤ ꯌꯥꯝꯅ ꯚꯦꯂꯨ ꯂꯩꯕ ꯀꯣꯃꯦꯟꯠꯅꯤ꯫ ꯀꯣꯃꯦꯟꯠ ꯑꯁꯤꯕꯨ ꯊꯥꯒꯠꯄꯤꯔꯛꯄ ꯏꯅꯥꯎ ꯍꯥꯏꯔꯕꯁꯨ, ꯏꯆꯟ ꯍꯥꯏꯔꯕꯁꯨ, ꯃꯔꯨꯞ ꯍꯥꯏꯔꯕꯁꯨ ꯃꯅꯤꯄꯨꯔꯤ ꯒ꯭ꯌꯥꯟꯅ ꯍꯟꯅ ꯍꯟꯅ ꯊꯥꯒꯠꯆꯔꯤ꯫ ꯏꯅꯥꯎꯅ ꯊꯥꯒꯠꯄꯤꯔꯛꯄ ꯀꯣꯃꯦꯟ ꯑꯁꯤꯒꯤ ꯄꯥꯎꯈꯨꯝ ꯑꯩ ꯃꯌꯥꯝꯗ ꯉꯁꯤꯒꯤ ꯚꯤꯗꯤꯑꯣꯁꯤꯗ ꯄꯤꯖꯒꯦ꯫ ꯐ꯭ꯔꯦꯟꯁ, ꯉꯁꯤ ꯏꯆꯤꯟ ꯏꯅꯥꯎ ꯀꯌꯥ ꯑꯃ ꯚꯤꯗꯤꯑꯣ ꯁ꯭ꯀꯤꯞ ꯇꯧꯔꯒ ꯌꯦꯡꯉꯤ꯫ ꯃꯔꯝ ꯑꯗꯨꯅ ꯑꯁꯤꯒꯨꯝꯕ ꯋꯥꯍꯪ ꯑꯁꯤ ꯏꯆꯤꯟ ꯏꯅꯥꯎ ꯀꯌꯥ ꯑꯃꯒꯤ ꯋꯥꯈꯜꯗ ꯁꯣꯏꯗꯅ ꯂꯩꯔꯝꯒꯅꯤ ꯍꯥꯏꯅ ꯈꯜꯂꯤ꯫ ꯀꯣꯃꯦꯟ ꯑꯁꯤꯕꯨ ꯊꯥꯒꯠꯄꯤꯔꯛꯄ ꯑꯩ ꯃꯤꯡꯗꯤ ꯄꯟꯖꯔꯔꯣꯏꯒꯦ, ꯑꯗꯨꯃꯛꯄꯨ ꯀꯣꯃꯦꯟ ꯑꯁꯤ ꯑꯩ ꯃꯌꯥꯝꯗ ꯁꯤꯌꯔ ꯇꯧꯖꯒꯦ꯫ Even Skyway changes to new. ꯄꯩꯁꯥ ꯇꯥꯟꯕ ꯋꯥꯕꯅꯤ, ꯂꯥꯏꯅ ꯄꯩꯁꯥ ꯇꯥꯅꯤꯡꯒꯅꯨ꯫ ꯃꯌꯥꯝ, ꯃꯥꯅ ꯁꯤꯌꯔ ꯇꯧꯕ ꯄ꯭ꯂꯥꯟꯗꯒꯤ ꯀꯌꯥꯝ ꯀꯥꯟꯅꯔꯒꯦ? ꯃꯥꯒꯤꯗꯤ ꯔꯤꯐꯔꯦꯜ ꯀꯃꯤꯁꯟ ꯐꯪꯉꯒ ꯂꯣꯏꯔꯦ꯫ ꯑꯁꯤꯗ ꯑꯩ ꯁꯣꯝꯒꯤ ꯄꯥꯎꯈꯨꯝ ꯑꯣꯏꯅ ꯑꯁꯤꯃꯗꯤ ꯍꯥꯏꯖꯅꯤꯡꯉꯤ꯫ ꯁ꯭ꯀꯥꯏꯋꯦ ꯑꯃꯗꯤ ꯅ꯭ꯌꯨ ꯑꯅꯤ ꯑꯁꯤ ꯇꯣꯉꯥꯟ ꯇꯣꯉꯥꯜꯂꯤ꯫ ꯁ꯭ꯀꯥꯏꯋꯦ ꯍꯥꯏꯔꯤꯕꯁꯤ ꯇ꯭ꯔꯥꯟꯁꯄꯣꯔꯠ ꯏꯅꯣꯚꯦꯁꯟ ꯀꯝꯄꯅꯤꯅꯤ, ꯑꯗꯨꯒ ꯅ꯭ꯌꯨ ꯍꯥꯏꯔꯤꯕ ꯀꯝꯄꯅꯤ ꯑꯁꯤꯅ ꯐꯥꯏꯅꯥꯟꯁꯤꯌꯦꯜ ꯀꯝꯄꯅꯤꯅꯤ꯫ ꯅ꯭ꯌꯨꯅ ꯁ꯭ꯀꯥꯏꯋꯦꯗ ꯐꯟꯗꯤꯡ ꯇꯧꯕꯅꯤ꯫ ꯐ꯭ꯔꯦꯟꯁ, ꯅ꯭ꯌꯨꯒꯤ ꯄꯣꯔꯠꯐꯣꯂꯤꯑꯣꯗ ꯇꯣꯉꯥꯟ ꯇꯣꯉꯥꯟꯕ ꯁꯦꯛꯇꯔ 25 ꯂꯩ꯫ ꯁꯦꯛꯇꯔ 25 ꯑꯁꯤꯒꯤ ꯃꯅꯨꯡꯗ ꯁ꯭ꯀꯥꯏꯋꯦꯁꯨ ꯅ꯭ꯌꯨꯒꯤ ꯄꯣꯔꯠꯐꯣꯂꯤꯑꯣ ꯑꯃꯅꯤ꯫ ꯁꯣꯝꯅ ꯀꯔꯤꯒꯨꯝꯕ ꯁ꯭ꯀꯥꯏꯋꯦ ꯀꯔꯤꯅꯣ, ꯅ꯭ꯌꯨ ꯀꯔꯤꯅꯣ ꯍꯥꯏꯕ ꯑꯁꯤ ꯃꯌꯦꯛ ꯁꯦꯡꯅ ꯈꯪꯗ꯭ꯔꯦ ꯍꯥꯏ ꯇꯥꯔꯒꯗꯤ, ꯑꯩꯒꯤ ꯆꯦꯅꯦꯜꯗ, ꯑꯩꯒꯤ ꯆꯦꯅꯦꯜꯒꯤ ꯄ꯭ꯂꯦꯂꯤꯁꯇ ꯚꯤꯖꯤꯠ ꯇꯧꯕꯤꯌꯨ꯫ ꯑꯩꯒꯤ ꯆꯦꯅꯦꯜꯗ ꯁ꯭ꯀꯥꯏꯋꯦ ꯑꯃꯗꯤ ꯅ꯭ꯌꯨꯒꯤ ꯃꯔꯝꯗ 150ꯗꯒꯤꯁꯨ ꯍꯦꯟꯅ, ꯍꯥꯏꯕꯗꯤ 150ꯗꯒꯤꯁꯨ ꯃꯊꯛꯇ ꯚꯤꯗꯤꯑꯣ ꯑꯦꯚꯥꯏꯂꯦꯕꯜꯅꯤ꯫ ꯑꯩ ꯍꯧꯖꯤꯛ ꯃꯈꯥ ꯇꯥꯒꯦ꯫ ꯉꯁꯤꯒꯤ ꯃꯇꯝꯗ ꯂꯨꯄꯥ 1 ꯇꯥꯟꯒꯦ ꯍꯥꯏ ꯇꯥꯔꯒꯗꯤ ꯊꯕꯛ ꯁꯨꯕ ꯃꯊꯧ ꯇꯥꯏ꯫ ꯊꯕꯛ ꯁꯨꯗꯅ ꯑꯩꯈꯣꯏꯗ ꯀꯅꯥꯃꯠꯇꯅ ꯂꯨꯄꯥ 1 ꯐꯥꯎꯕ ꯄꯤꯕꯤꯔꯣꯏ꯫ ꯑꯗꯨꯒ ꯁꯣꯔꯠꯀꯠꯇ ꯑꯩꯈꯣꯏꯅ ꯄꯩꯁꯥ ꯇꯥꯟꯕ ꯌꯥꯏ ꯍꯥꯏ ꯇꯥꯔꯒꯗꯤ ꯑꯗꯨ ꯑꯣꯏꯊꯣꯛꯄ ꯌꯥꯕ ꯅꯠꯇꯦ꯫ 100ꯒꯤ ꯃꯅꯨꯡꯗ 1% ꯁꯣꯔꯠꯀꯠ ꯂꯝꯕꯤꯗꯒꯤ ꯄꯩꯁꯥ ꯇꯥꯜꯂꯝꯕꯁꯨ ꯌꯥꯏ꯫ ꯑꯗꯨꯃꯛꯄꯨ ꯃꯈꯣꯏꯅ ꯆꯠꯂꯤꯕ ꯂꯝꯕꯤ ꯑꯗꯨ ꯇꯨꯡ ꯀꯣꯏꯕ ꯂꯝꯕꯤ ꯅꯠꯇꯦ꯫ ꯄꯩꯁꯥ ꯇꯥꯟꯒꯦ ꯍꯥꯏ ꯇꯥꯔꯒꯗꯤ ꯏꯁꯥꯒꯤ ꯍꯣꯠꯅꯕ ꯑꯃꯁꯨ ꯃꯊꯧ ꯇꯥꯏ꯫ ꯃꯊꯪꯗ ꯃꯌꯥꯝ, ꯃꯥꯅ ꯁꯤꯌꯔ ꯇꯧꯔꯛꯄ ꯄ꯭ꯂꯥꯟꯗꯒꯤ ꯀꯌꯥꯝ ꯀꯥꯟꯅꯔꯒꯦ? ꯐ꯭ꯔꯦꯟꯁ, IX ꯒ꯭ꯂꯣꯕꯦꯜꯗ ꯑꯩꯈꯣꯏ ꯔꯤꯐꯔꯦꯜ ꯇꯧꯕ ꯇꯧꯗꯕ ꯀꯔꯤꯃꯠꯇ ꯂꯩꯇꯦ꯫ ꯍꯣꯏ, ꯔꯤꯐꯔꯦꯜ ꯇꯧꯖꯔꯒꯗꯤ ꯑꯦꯛꯁꯇ꯭ꯔꯥ ꯑꯔꯅꯤꯡ ꯂꯥꯛꯏ ꯍꯥꯏꯕꯅꯤ꯫ ꯔꯤꯐꯔꯦꯜ ꯇꯧꯗ꯭ꯔꯕꯁꯨ ꯑꯩꯈꯣꯏ IX ꯒ꯭ꯂꯣꯕꯦꯜꯒꯤ ꯑꯦꯂꯔꯠꯁꯤ ꯌꯨꯁ ꯇꯧꯔꯒ ꯑꯩꯈꯣꯏ ꯇ꯭ꯔꯦꯗ ꯂꯧꯖꯕ ꯌꯥꯏ, ꯑꯔꯅꯤꯡ ꯍꯧꯖꯕ ꯌꯥꯏ꯫ ꯃꯊꯪꯒꯤ ꯁ꯭ꯇꯦꯞꯇ ꯃꯌꯥꯝ, ꯃꯥꯅ ꯁꯤꯌꯔ ꯇꯧꯕ ꯄ꯭ꯂꯥꯟꯗꯒꯤ ꯀꯌꯥꯝ ꯀꯥꯟꯅꯔꯒꯦ? ꯐ꯭ꯔꯦꯟꯁ, ꯉꯁꯤ ꯃꯅꯤꯄꯨꯔꯒꯤ ꯃꯅꯨꯡꯗ, ꯑꯩꯅ ꯍꯥꯏꯖꯔꯤꯕꯁꯤ ꯏꯟꯗꯤꯌꯥ ꯄꯨꯝꯕꯒꯤ ꯅꯠꯇꯦ, ꯁꯨꯞꯅꯇꯒꯤ ꯃꯅꯤꯄꯨꯔꯒꯤ ꯍꯥꯏꯖꯕꯅꯤꯀꯣ꯫ ꯉꯁꯤ ꯃꯅꯤꯄꯨꯔꯒꯤ ꯃꯅꯨꯡꯗ IX ꯒ꯭ꯂꯣꯕꯦꯜꯗ ID 150ꯗꯩꯅ 200ꯒꯤ ꯃꯊꯛꯇ ꯑꯦꯛꯇꯤꯚꯅꯤ꯫ IX ꯒ꯭ꯂꯣꯕꯦꯜꯗ ꯖꯣꯏꯟ ꯑꯣꯏꯕ ꯏꯆꯤꯟ ꯏꯅꯥꯎ ꯈꯨꯗꯤꯡꯃꯛꯀꯤ ꯑꯔꯅꯤꯡ ꯄ꯭ꯔꯨꯐ ꯑꯩ ꯌꯨꯇ꯭ꯌꯨꯕ ꯚꯤꯗꯤꯑꯣꯒꯤ ꯃꯇꯦꯡꯅ ꯃꯌꯥꯝꯗ ꯁꯣ ꯇꯧꯕ ꯍꯥꯏꯕꯁꯤ ꯑꯣꯏꯕ ꯌꯥꯕ ꯋꯥꯐꯝ ꯅꯠꯇꯦ꯫ ꯍꯣꯏ, ꯀꯔꯤꯒꯨꯝꯕ ꯏꯆꯤꯟ ꯏꯅꯥꯎꯁꯤꯡꯅ ꯑꯔꯅꯤꯡ ꯄ꯭ꯔꯨꯐ ꯌꯦꯡꯒꯦ ꯍꯥꯏ ꯇꯥꯔꯒꯗꯤ ꯁ꯭ꯀ꯭ꯔꯤꯟꯗ ꯎꯔꯤꯕ ꯅꯝꯕꯔ ꯑꯁꯤꯗ ꯀꯣꯜ ꯇꯧꯕꯤꯔꯛꯎ꯫ ꯑꯩ ꯁꯦꯄꯔꯦꯠ ꯑꯣꯏꯅ ꯏꯆꯤꯟ ꯏꯅꯥꯎꯁꯤꯡꯒꯤ ꯑꯔꯅꯤꯡ ꯄ꯭ꯔꯨꯐ ꯁꯤꯌꯔ ꯇꯧꯖꯔꯛꯀꯦ꯫ ꯑꯗꯨꯃꯛꯄꯨ ꯑꯩ ꯉꯁꯤ ꯏꯆꯤꯟ ꯏꯅꯥꯎꯁꯤꯡꯗ ꯁꯦꯞꯇꯦꯝꯕꯔꯒꯤ ꯇꯥꯔꯤꯛ 1ꯗꯒꯤꯅ ꯁꯦꯞꯇꯦꯝꯕꯔꯒꯤ ꯇꯥꯔꯤꯛ 9 ꯐꯥꯎꯕꯒꯤ ꯑꯔꯅꯤꯡ ꯄ꯭ꯔꯨꯐ, ꯑꯩ ꯏꯁꯥꯃꯛꯀꯤ ꯑꯔꯅꯤꯡ ꯄ꯭ꯔꯨꯐ ꯏꯆꯤꯟ ꯏꯅꯥꯎꯁꯤꯡꯗ ꯁꯤꯌꯔ ꯇꯧꯖꯒꯦ꯫ ꯐ꯭ꯔꯦꯟꯁ, ꯃꯌꯥꯝ ꯑꯩꯒꯤ ꯃꯣꯕꯥꯏꯜ ꯁ꯭ꯀ꯭ꯔꯤꯟ ꯑꯁꯤ ꯐꯖꯅ ꯌꯦꯡꯕꯤꯌꯨ꯫ ꯑꯦꯀꯥꯎꯟꯠ ꯑꯁꯤ ꯑꯩꯒꯤ ꯑꯣꯛꯇꯥ-FXꯀꯤ ꯑꯦꯀꯥꯎꯟꯠꯅꯤ꯫ ꯑꯁꯤꯗ ꯑꯩꯒꯤ ꯐꯣꯇꯣ ꯂꯩꯔꯦ, ꯑꯗꯨꯒꯤ ꯃꯇꯨꯡꯗ ꯑꯩꯒꯤ ꯃꯤꯡ ꯂꯩꯔꯦ, ꯑꯗꯨꯒ ꯔꯣꯕꯤꯟꯗ꯭ꯔꯣ ꯒꯧꯔꯕꯥꯕꯨ ꯁꯔꯃꯥ ꯑꯁꯤꯅ ꯑꯩꯒꯤ ꯃꯤꯡꯅꯤ꯫ ꯐ꯭ꯔꯦꯟꯁ, ꯑꯁꯤꯗ ꯃꯌꯥꯝ ꯆꯌꯦꯠꯅꯕ ꯊꯝꯕꯤꯒꯅꯨ꯫ ꯔꯕꯤꯟꯗ꯭ꯔꯅ ꯑꯩꯒꯤ ꯃꯤꯡꯅꯤ, ꯒꯧꯔꯕꯥꯕꯨ ꯑꯩꯈꯣꯏ ꯐꯥꯗꯔꯒꯤ ꯃꯤꯡꯅꯤ, ꯑꯗꯨꯒ ꯁꯔꯃꯥ ꯑꯩꯒꯤ ꯂꯥꯁ ꯅꯦꯝꯅꯤ, ꯍꯥꯏꯕꯗꯤ ꯁꯔꯅꯦꯝꯅꯤ꯫ ꯑꯩꯒꯤ ꯑꯁꯦꯡꯕ ꯃꯤꯡꯗꯤ ꯕ꯭ꯔꯍ꯭ꯃꯆꯥꯔꯤ ꯃꯌꯨꯝ ꯔꯕꯤꯟꯗ꯭ꯔ ꯁꯔꯃꯥ ꯀꯧꯏ꯫ ꯑꯗꯨꯃꯛꯄꯨ ꯑꯩꯅ ꯑꯙꯥꯔ ꯀꯥꯔꯗ ꯁꯦꯝꯕ ꯃꯇꯝꯗ, ꯃꯇꯝ ꯑꯗꯨꯗ ꯑꯩ ꯒꯨꯖꯔꯥꯠꯇ ꯂꯩ꯫ ꯒꯨꯖꯔꯥꯠ ꯁ꯭ꯇꯦꯠꯀꯤ ꯆꯠꯅꯕꯤ ꯃꯇꯨꯡ ꯏꯟꯅ ꯑꯩꯒꯤ ꯃꯤꯡꯒꯤ ꯃꯇꯨꯡꯗ ꯐꯥꯗꯔ ꯅꯦꯝꯁꯨ ꯑꯦꯗ ꯇꯧꯔꯤ꯫ ꯃꯌꯥꯝꯅ ꯁ꯭ꯀ꯭ꯔꯤꯟꯗ ꯎꯔꯤꯕ ꯑꯩꯒꯤ ꯃꯤꯡ ꯑꯁꯤ ꯑꯩꯒꯤ ꯑꯙꯥꯔ ꯀꯥꯔꯗꯇ ꯌꯥꯎꯕ ꯃꯤꯡ ꯑꯗꯨꯅꯤ꯫ ꯍꯧꯖꯤꯛ ꯑꯩꯒꯤ ꯔꯦꯡꯛ ꯁꯤꯜꯚꯔꯅꯤ꯫ ꯏꯁꯥꯒꯤ ꯑꯣꯚꯔꯑꯣꯜ ꯕꯦꯂꯦꯟꯁ ꯑꯁꯤꯃꯗꯤ ꯑꯩ ꯍꯥꯏꯗ ꯇꯧꯖꯔꯒꯦ ꯐꯣꯔ ꯁꯦꯀ꯭ꯌꯨꯔꯤꯇꯤ ꯔꯤꯖꯟ꯫ ꯐ꯭ꯔꯦꯟꯁ, ꯁꯦꯞꯇꯦꯝꯕꯔꯒꯤ ꯇꯥꯔꯤꯛ 1ꯗꯒꯤꯅ ꯁꯦꯞꯇꯦꯝꯕꯔꯒꯤ ꯇꯥꯔꯤꯛ 9 ꯐꯥꯎꯕꯒꯤ ꯑꯔꯅꯤꯡ ꯄ꯭ꯔꯨꯐ ꯑꯩ ꯃꯌꯥꯝꯗ ꯁꯤꯌꯔ ꯇꯧꯖꯒꯦ꯫ ꯑꯁꯤꯗ ꯃꯈꯥꯗ ꯇꯥꯔꯤꯛ ꯂꯩꯔꯦ, ꯑꯗꯨꯒ ꯇꯥꯏꯃꯤꯡ ꯂꯩꯔꯦ꯫ ꯁꯦꯞꯇꯦꯝꯕꯔꯒꯤ ꯇꯥꯔꯤꯛ 1, ꯄꯨꯡ 2ꯒ ꯃꯤꯅꯤꯠ 18, ꯑꯩꯒꯤ ꯑꯔꯅꯤꯡ ꯀꯌꯥꯅꯣ? ꯗꯣꯂꯔ 5.47 ꯁꯦꯟꯠ꯫ ꯑꯗꯨꯒ ꯃꯊꯪꯗ ꯁꯦꯞꯇꯦꯝꯕꯔꯒꯤ ꯇꯥꯔꯤꯛ 1, ꯄꯨꯡ 7ꯀ ꯃꯤꯅꯤꯠ 6ꯇ ꯗꯣꯂꯔ 6.33 ꯁꯦꯟꯠ꯫ ꯁꯦꯞꯇꯦꯝꯕꯔꯒꯤ ꯇꯥꯔꯤꯛ 1 ꯅꯨꯡꯗꯥꯡ 0.84 ꯁꯦꯟꯠ꯫ ꯑꯗꯨꯒꯤ ꯃꯇꯨꯡꯗ ꯁꯦꯞꯇꯦꯝꯕꯔꯒꯤ ꯇꯥꯔꯤꯛ 2 ꯁꯟꯙꯥꯒꯤ ꯄꯨꯡ 6ꯀ ꯃꯤꯅꯤꯠ 52ꯗ ꯑꯩꯒꯤ ꯑꯔꯅꯤꯡ 18 ꯗꯣꯂꯔ ꯄꯣꯏꯟꯠ 63 ꯁꯦꯟꯠꯅꯤ꯫ ꯑꯗꯨꯒ ꯁꯦꯞꯇꯦꯝꯕꯔꯒꯤ ꯇꯥꯔꯤꯛ 3, ꯄꯨꯡ 2ꯒ ꯃꯤꯅꯤꯠ 5ꯗ 0.17 ꯁꯦꯟꯠ ꯑꯩꯒꯤ ꯑꯔꯅꯤꯡꯅꯤ꯫ ꯃꯊꯪꯗ ꯁꯦꯞꯇꯦꯝꯕꯔꯒꯤ ꯇꯥꯔꯤꯛ 3, ꯄꯨꯡ 2ꯒ ꯃꯤꯅꯤꯠ 5ꯒꯤꯅꯤ꯫ ꯑꯁꯤꯒꯅ ꯑꯩꯒꯤ ꯑꯔꯅꯤꯡ ꯀꯌꯥꯅꯣ? 0.42 ꯁꯦꯟꯠ꯫ ꯑꯗꯨꯒꯤ ꯃꯇꯨꯡꯗ ꯁꯦꯞꯇꯦꯝꯕꯔꯒꯤ ꯇꯥꯔꯤꯛ 3, ꯄꯨꯡ 3ꯒ ꯃꯤꯅꯤꯠ 32ꯗ, ꯑꯁꯤ ꯃꯥꯏꯅꯁꯇꯅꯤ, ꯍꯥꯏꯕꯗꯤ ꯑꯩꯒꯤ ꯂꯣꯁꯅꯤ, 0.10 ꯁꯦꯟꯠ ꯑꯁꯤ ꯑꯩꯒꯤ ꯂꯣꯁꯅꯤ꯫ ꯑꯗꯨꯒꯤ ꯃꯇꯨꯡꯗ ꯑꯃꯨꯛꯀ ꯁꯦꯞꯇꯦꯝꯕꯔꯒꯤ ꯇꯥꯔꯤꯛ 3ꯗ, ꯄꯨꯡ 7ꯀ ꯃꯤꯅꯤꯠ 11ꯗ ꯑꯩꯒꯤ ꯄ꯭ꯔꯣꯐꯤꯠ ꯀꯌꯥꯅꯣ? ꯗꯣꯂꯔ 33ꯒ 38 ꯁꯦꯟꯠ꯫ ꯑꯗꯨꯒꯤ ꯃꯇꯨꯡꯗ ꯁꯦꯞꯇꯦꯝꯕꯔꯒꯤ ꯇꯥꯔꯤꯛ 4 ꯂꯥꯛꯑꯦ꯫ ꯁꯦꯞꯇꯦꯝꯕꯔꯒꯤ ꯇꯥꯔꯤꯛ 4, ꯄꯨꯡ 3ꯒ ꯃꯤꯅꯤꯠ 25ꯗ ꯑꯩꯒꯤ ꯑꯔꯅꯤꯡ 0.80 ꯁꯦꯟꯠ꯫ ꯑꯗꯨꯒꯤ ꯃꯇꯨꯡꯗ ꯇꯥꯔꯤꯛ 5, ꯇꯥꯔꯤꯛ 6 ꯑꯁꯤ ꯁꯦꯇꯔꯗꯦ ꯁꯟꯗꯦꯅꯤ꯫ ꯁꯦꯇꯔꯗꯦ ꯑꯃꯗꯤ ꯁꯟꯗꯦ ꯃꯥꯔꯀꯦꯠ ꯕꯟ ꯂꯩ꯫ ꯍꯧꯖꯤꯛ ꯁꯦꯞꯇꯦꯝꯕꯔꯒꯤ ꯇꯥꯔꯤꯛ 7ꯇ ꯄꯨꯡ 11ꯒ ꯃꯤꯅꯤꯠ 19ꯗ ꯑꯩꯒꯤ ꯑꯔꯅꯤꯡ ꯀꯌꯥꯅꯣ? ꯗꯣꯂꯔ 21ꯒ .90 ꯁꯦꯟꯠꯅꯤ꯫ ꯑꯗꯨꯒ ꯁꯦꯞꯇꯦꯝꯕꯔꯒꯤ ꯇꯥꯔꯤꯛ 7ꯇ ꯑꯁꯤꯗ ꯄꯨꯡ 6ꯀ ꯃꯤꯅꯤꯠ 17ꯇ ꯑꯁꯤꯗ ꯑꯩꯒꯤ ꯂꯣꯁꯅꯤ, ꯗꯣꯂꯔ 34ꯒ .31 ꯑꯁꯤ ꯑꯩꯒꯤ ꯂꯣꯁꯅꯤ꯫ ꯃꯊꯪꯗ ꯁꯦꯞꯇꯦꯝꯕꯔꯒꯤ ꯇꯥꯔꯤꯛ 7 ꯑꯁꯤꯅ ꯅꯨꯡꯗꯥꯡꯒꯤꯅꯤ꯫ ꯅꯨꯡꯗꯥꯡꯒꯤ ꯄꯨꯡ 9ꯒ ꯃꯤꯅꯤꯠ 31ꯗ ꯑꯁꯤꯗ ꯑꯩꯒꯤ ꯂꯣꯁꯦꯁꯅꯤ, ꯃꯥꯏꯅꯁꯇꯅꯤ, ꯗꯣꯂꯔ 13ꯒ .9 ꯁꯦꯟꯠ ꯑꯁꯤ ꯑꯩꯒꯤ ꯂꯣꯁꯅꯤ꯫ ꯑꯗꯨꯒꯤ ꯃꯇꯨꯡꯗ ꯇꯥꯔꯤꯛ 8, ꯄꯨꯡ 12ꯒ ꯃꯤꯅꯤꯠ 53ꯗ ꯑꯩꯒꯤ ꯑꯍꯥꯟꯕ ꯑꯔꯅꯤꯡ ꯀꯌꯥꯅꯣ? ꯗꯣꯂꯔ 12.80 ꯁꯦꯟꯠ꯫ ꯑꯗꯨꯒꯤ ꯃꯇꯨꯡꯗ ꯁꯦꯞꯇꯦꯝꯕꯔꯒꯤ ꯇꯥꯔꯤꯛ 8, ꯄꯨꯡ 1ꯒ ꯃꯤꯅꯤꯠ 48ꯗ ꯑꯃꯨꯛꯀ ꯍꯟꯅ ꯁꯤꯒ ꯑꯩꯒꯤ ꯄ꯭ꯔꯣꯐꯤꯠꯅꯤ, ꯗꯣꯂꯔ 12ꯒ .89꯫ ꯑꯗꯨꯒꯤ ꯃꯇꯨꯡꯗ ꯃꯊꯪꯁꯤꯁꯨ ꯇꯥꯔꯤꯛ 8ꯒꯤꯅꯤ꯫ ꯇꯥꯔꯤꯛ 8ꯒꯤ ꯄꯨꯡ 4ꯒ ꯃꯤꯅꯤꯠ 14ꯗ 46.40 ꯁꯦꯟꯠ ꯗꯣꯂꯔꯅꯤ꯫ ꯑꯗꯨꯒꯤ ꯃꯇꯨꯡꯗ ꯇꯥꯔꯤꯛ 8 ꯄꯨꯡ 5ꯒ ꯃꯤꯅꯤꯠ 25, ꯗꯣꯂꯔ 14ꯒ 90 ꯁꯦꯟꯠ, ꯍꯥꯏꯕꯗꯤ ꯗꯣꯂꯔ 14ꯒ 90 ꯁꯦꯟꯠ ꯑꯁꯤ ꯑꯩꯒꯤ ꯄ꯭ꯔꯣꯐꯤꯠꯅꯤ꯫ ꯑꯗꯨꯒꯤ ꯃꯇꯨꯡꯗ ꯇꯥꯔꯤꯛ 8ꯗ ꯍꯟꯅ ꯑꯃꯨꯛꯀ ꯑꯁꯤꯗ ꯄꯨꯡ 7ꯀ ꯃꯤꯅꯤꯠ 42ꯗ 47 ꯗꯣꯂꯔ ꯑꯩꯒꯤ ꯄ꯭ꯔꯣꯐꯤꯠꯅꯤ꯫ ꯇꯥꯔꯤꯛ 8 ꯄꯨꯡ 8ꯗ 85 ꯗꯣꯂꯔ ꯑꯩꯒꯤ, 85.60 ꯗꯣꯂꯔ ꯑꯩꯒꯤ ꯄ꯭ꯔꯣꯐꯤꯠꯅꯤ꯫ ꯍꯧꯖꯤꯛ ꯇꯥꯔꯤꯛ 9 ꯂꯥꯛꯑꯦ꯫ ꯇꯥꯔꯤꯛ 9ꯗ ꯁꯟꯙꯥꯒꯤ ꯄꯨꯡ 5ꯒ ꯃꯤꯅꯤꯠ 23ꯗ ꯑꯩꯒꯤ ꯑꯔꯅꯤꯡ ꯀꯌꯥꯅꯣ? ꯗꯣꯂꯔ 49.70 ꯁꯦꯟꯠꯅꯤ꯫ ꯇꯥꯔꯤꯛ 9 ꯁꯟꯙꯥꯒꯤ ꯄꯨꯡ 6ꯀ ꯃꯤꯅꯤꯠ 7ꯇ 199.50 ꯗꯣꯂꯔ꯫ ꯇꯥꯔꯤꯛ 9 ꯁꯟꯙꯥꯒꯤ ꯄꯨꯡ 6ꯀ ꯃꯤꯅꯤꯠ 20ꯗ ꯗꯣꯂꯔ 85.12 ꯁꯦꯟꯠꯅꯤ ꯑꯩꯒꯤ ꯄ꯭ꯔꯣꯐꯤꯠꯅꯤ꯫ ꯇꯥꯔꯤꯛ 9 ꯅꯨꯡꯗꯥꯡ ꯄꯨꯡ 9ꯒ ꯃꯤꯅꯤꯠ 14ꯗ ꯗꯣꯂꯔ 185.60 ꯁꯦꯟꯠ ꯑꯁꯤ ꯑꯩꯒꯤ ꯑꯔꯅꯤꯡꯅꯤ꯫ ꯃꯌꯥꯝ ꯚꯤꯗꯤꯑꯣ ꯑꯁꯤ ꯄꯣꯖ ꯇꯧꯔꯒ ꯐꯖꯅ ꯌꯦꯡꯒꯦ ꯍꯥꯏꯔꯕꯁꯨ ꯌꯦꯡꯕꯤꯌꯨ, ꯑꯗꯨꯒ ꯐꯖꯅ ꯀꯦꯜꯀꯨꯂꯦꯁꯟ ꯇꯧꯕꯤꯌꯨ꯫ ꯑꯁꯤ ꯑꯩꯒꯤ ꯍꯞꯇꯥ ꯑꯃꯒꯤ ꯑꯔꯅꯤꯡꯅꯤ꯫ ꯍꯧꯖꯤꯛ ꯑꯩ ꯀꯣꯃꯦꯟꯠꯀꯤ ꯑꯔꯣꯏꯕ ꯄꯥꯔꯠ ꯑꯁꯤ ꯂꯧꯈꯠꯆꯒꯦ꯫ ꯃꯥꯒꯤꯗꯤ ꯔꯤꯐꯔꯦꯜ ꯀꯃꯤꯁꯟ ꯐꯪꯉꯒ ꯂꯣꯏꯔꯦ꯫ ꯐ꯭ꯔꯦꯟꯁ, ꯑꯩꯒꯤ ꯃꯃꯥꯡꯒꯤ ꯚꯤꯗꯤꯑꯣ ꯑꯅꯤꯃꯛꯇ ꯃꯌꯦꯛ ꯁꯦꯡꯅ ꯍꯥꯏꯈ꯭ꯔꯕꯅꯤ, ꯑꯁꯤꯗ ꯔꯤꯐꯔꯦꯜ ꯇꯧꯕ ꯇꯧꯗꯕ ꯑꯩꯒꯤ ꯏꯟꯀꯝ ꯂꯥꯛꯑꯣꯏ ꯍꯥꯏꯕ ꯂꯩꯇꯦ꯫ IX ꯒ꯭ꯂꯣꯕꯦꯜꯒꯤ ꯃꯔꯝꯗ ꯔꯤꯐꯔꯦꯜ ꯇꯧꯔꯕꯁꯨ ꯇꯧꯗ꯭ꯔꯕꯁꯨꯀꯣ, ꯑꯩꯈꯣꯏ IX ꯒ꯭ꯂꯣꯕꯦꯜꯗ ꯖꯣꯏꯟ ꯑꯣꯏꯔꯒ ꯏꯖꯨꯀꯦꯁꯟ ꯐꯪꯒꯅꯤ, ꯑꯦꯂꯔꯠ ꯐꯪꯒꯅꯤ꯫ ꯑꯦꯂꯔꯠ ꯑꯁꯤ ꯌꯨꯁ ꯇꯧꯔꯒ ꯑꯩꯈꯣꯏ ꯑꯔꯅꯤꯡ ꯇꯧꯖꯕ ꯌꯥꯏ꯫ ꯍꯧꯖꯤꯛ ꯑꯩ ꯃꯌꯥꯝꯗ ꯑꯩꯒꯤ IX ꯒ꯭ꯂꯣꯕꯦꯜꯒꯤ ꯑꯦꯀꯥꯎꯟꯠ ꯁꯣ ꯇꯧꯖꯒꯦ꯫ ꯐ꯭ꯔꯦꯟꯁ, ꯁ꯭ꯀ꯭ꯔꯤꯟꯗ ꯎꯔꯤꯕ ꯄꯦꯖ ꯑꯁꯤ ꯑꯩꯒꯤ IX ꯒ꯭ꯂꯣꯕꯦꯜꯒꯤ ꯃꯦꯟ ꯗꯦꯁꯕꯣꯔꯗꯅꯤ꯫ ꯑꯁꯤꯗ ꯑꯩꯒꯤ ꯃꯤꯡ ꯂꯩꯔꯦ, ꯔꯣꯕꯤꯟꯗ꯭ꯔꯣ ꯒꯧꯔꯕꯥꯕꯨ ꯁꯔꯃ, ꯑꯗꯨꯒ ꯑꯁꯤꯅ ꯑꯩꯒꯤ ꯌꯨꯖꯔ ꯅꯦꯝꯅꯤ꯫ ꯐ꯭ꯔꯦꯟꯁ, ꯑꯁꯤꯗ ꯑꯩꯒꯤ ꯕꯦꯂꯦꯟꯁ ꯑꯃꯠꯇ ꯂꯩꯇꯦ, ꯖꯤꯔꯣꯅꯤ꯫ ꯍꯥꯏꯕꯗꯤ ꯑꯩꯒꯤ IX ꯒ꯭ꯂꯣꯕꯦꯜꯒꯤ ꯃꯥꯏꯀꯩꯗꯒꯤ ꯔꯤꯐꯔꯦꯜ ꯀꯃꯤꯁꯟ ꯖꯤꯔꯣꯅꯤ, ꯑꯗꯨꯒ ꯄꯦꯀꯦꯖ ꯁ꯭ꯇꯦꯇꯁ ꯑꯦꯛꯇꯤꯚꯅꯤ꯫ ꯇꯣꯇꯦꯜ ꯃꯦꯝꯕꯔ ꯑꯁꯤꯗ ꯑꯩꯒꯤ ꯃꯈꯥꯗ ꯃꯦꯝꯕꯔ ꯀꯅꯥꯃꯠꯇ ꯂꯩꯇꯦ, ꯖꯤꯔꯣꯅꯤ꯫ ꯀꯃꯤꯁꯟꯗꯁꯨ ꯑꯁꯤꯗ ꯖꯤꯔꯣꯅꯤ꯫ ꯂꯦꯐꯇꯁꯨ ꯖꯤꯔꯣꯅꯤ, ꯔꯥꯏꯠꯇꯁꯨ ꯖꯤꯔꯣꯅꯤ꯫ ꯍꯥꯏꯕꯗꯤ ꯑꯩꯒꯤ ꯔꯤꯐꯔꯦꯜꯗ ꯀꯅꯥꯃꯠꯇ ꯂꯩꯇꯦ, ꯖꯤꯔꯣꯅꯤ꯫ ꯑꯗꯨꯃꯛꯄꯨ ꯑꯩ ꯑꯔꯅꯤꯡ ꯇꯧꯗ꯭ꯔꯥ? ꯑꯔꯅꯤꯡ ꯇꯧꯔꯤ꯫ ꯃꯌꯥꯝꯗ ꯑꯩ ꯑꯔꯅꯤꯡ ꯄ꯭ꯔꯨꯐꯁꯨ ꯁꯤꯌꯔ ꯇꯧꯖꯈ꯭ꯔꯕꯅꯤ꯫ ꯐ꯭ꯔꯦꯟꯁ, ꯑꯩ ꯃꯌꯥꯝꯗ ꯑꯁꯤꯃꯗꯤ ꯍꯥꯏꯖꯅꯤꯡꯉꯤ, ꯑꯩꯅ ꯃꯌꯥꯝꯗ ꯇꯥꯛꯆꯔꯤꯕꯁꯤ ꯀꯔꯝ ꯍꯥꯏꯅ, ꯀꯔꯝꯕ ꯂꯝꯕꯤꯗ ꯆꯠꯂꯒ ꯑꯩꯈꯣꯏ ꯁꯛꯁꯦꯁꯐꯨꯜ ꯐꯪꯒꯅꯤ ꯍꯥꯏꯕꯗꯨ ꯇꯥꯛꯆꯕꯅꯤ꯫ ꯀꯔꯝ ꯍꯥꯏꯅ ꯏꯝꯄ꯭ꯂꯤꯃꯦꯟꯠ ꯇꯧꯖꯕ ꯌꯥꯏ, ꯑꯁꯤ ꯅꯈꯣꯏ ꯅꯁꯥꯅ ꯗꯤꯁꯥꯏꯗ ꯇꯧꯒꯗꯕꯅꯤ꯫ ꯄꯨꯟꯁꯤꯗ ꯁꯛꯁꯦꯁꯐꯨꯜ ꯑꯃ ꯑꯣꯏꯒꯦ ꯍꯥꯏ ꯇꯥꯔꯒꯗꯤ ꯏꯖꯨꯀꯦꯁꯟ ꯃꯊꯧ ꯇꯥꯏ, ꯒ꯭ꯌꯥꯟ ꯃꯊꯧ ꯇꯥꯏ, ꯏꯁꯥꯒꯤ ꯁ꯭ꯀꯤꯜ ꯑꯃ ꯃꯊꯧ ꯇꯥꯏ꯫ ꯏꯁꯥꯒꯤ ꯁ꯭ꯀꯤꯜ ꯑꯃ ꯂꯩꯇꯅ, ꯑꯦꯛꯁꯄꯤꯔꯤꯌꯦꯟꯁ ꯂꯩꯇꯅ ꯉꯁꯤꯒꯤ ꯃꯇꯝꯗ ꯊꯕꯛ ꯑꯃ ꯐꯪꯕ ꯅꯠꯇꯦ꯫ IX ꯒ꯭ꯂꯣꯕꯦꯜꯒꯤ ꯏꯖꯨꯀꯦꯁꯟ ꯑꯃꯗꯤ ꯑꯦꯂꯔꯠ ꯑꯁꯤ ꯌꯨꯁ ꯇꯧꯔꯒ ꯅꯈꯣꯏ ꯅꯁꯥꯒꯤ ꯂꯥꯏꯐꯇ ꯁꯛꯁꯦꯁꯐꯨꯜꯒꯤ ꯁꯤꯔꯤ ꯑꯃ ꯀꯥꯅꯅꯕ ꯍꯣꯠꯅꯕꯤꯌꯨ꯫ ꯏꯆꯤꯟ ꯏꯅꯥꯎꯁꯤꯡꯅ ꯉꯁꯤꯒꯤ ꯚꯤꯗꯤꯑꯣ ꯑꯁꯤ ꯌꯦꯡꯂꯕꯒꯤ ꯃꯇꯨꯡꯗ ꯄꯨꯟꯁꯤꯗ ꯁꯛꯁꯦꯁꯐꯨꯜ ꯑꯃ ꯑꯣꯏꯒꯦ ꯍꯥꯏꯅ ꯈꯜꯂꯒꯗꯤ ꯁ꯭ꯀ꯭ꯔꯤꯟꯗ ꯎꯔꯤꯕ ꯅꯝꯕꯔ ꯑꯁꯤꯗ ꯀꯣꯜ ꯇꯧꯕꯤꯔꯛꯎ, ꯁꯖꯦꯁꯟ ꯂꯧꯕꯤꯌꯨ꯫ ꯑꯗꯨꯒꯤ ꯃꯇꯨꯡꯗ ꯀꯔꯤ ꯇꯧꯐꯝ ꯊꯣꯛꯏ ꯍꯥꯏꯕꯗꯨ ꯅꯈꯣꯏ ꯅꯁꯥꯅ ꯗꯤꯁꯥꯏꯗ ꯇꯧꯕꯤꯌꯨ꯫ ꯐ꯭ꯔꯦꯟꯁ, ꯐꯣꯔꯦꯛꯁ ꯇ꯭ꯔꯦꯗꯤꯡ ꯇꯧꯒꯦ ꯍꯥꯏꯔꯒꯗꯤ ꯑꯩꯈꯣꯏ ꯕ꯭ꯔꯣꯀꯔ ꯑꯃꯗ ꯇ꯭ꯔꯦꯗꯤꯡ ꯑꯦꯀꯥꯎꯟꯠ ꯍꯥꯡꯕ ꯗꯔꯀꯥꯔ ꯑꯣꯏ꯫ ꯑꯩ ꯃꯌꯥꯝꯗ OctaFXꯀꯤ ꯁꯖꯦꯁꯟ ꯇꯧꯅꯤ꯫ OctaFX ꯍꯥꯏꯔꯤꯕꯁꯤ ꯋꯥꯔꯜꯒꯤ ꯄꯣꯄꯨꯂꯔ ꯐꯣꯔꯦꯛꯁ ꯕ꯭ꯔꯣꯀꯔꯅꯤ, ꯑꯗꯨꯒ ꯑꯩꯈꯣꯏ ꯏꯟꯗꯤꯌꯥꯗꯁꯨ ꯐꯖꯅ ꯁꯔꯚꯤꯁ ꯄꯤ꯫ ꯂꯣꯏꯅꯅ ꯏꯟꯗꯤꯌꯥꯒꯤ ꯑꯣꯏꯅ ꯍꯤꯟꯗꯤꯗꯁꯨ ꯁꯄꯣꯔꯠ ꯑꯦꯚꯥꯏꯂꯦꯕꯜꯅꯤ꯫ ꯍꯧꯖꯤꯛ ꯑꯩ ꯃꯌꯥꯝꯗ OctaFXꯇ ꯀꯔꯝ ꯍꯥꯏꯅ ꯑꯦꯀꯥꯎꯟꯠ ꯍꯥꯡꯒꯅꯤ, ꯑꯗꯨꯒ ꯀꯔꯝ ꯍꯥꯏꯅ ꯑꯩꯈꯣꯏ ꯐꯟ ꯗꯤꯄꯣꯖꯤꯠ ꯇꯧꯅꯤ, ꯂꯣꯏꯅꯅ OctaFXꯇ ꯀꯔꯝ ꯍꯥꯏꯅ ꯑꯩꯈꯣꯏ ꯇ꯭ꯔꯦꯗꯤꯡ ꯇꯧꯅꯤ ꯍꯥꯏꯕ ꯁ꯭ꯇꯦꯞ ꯕꯥꯏ ꯁ꯭ꯇꯦꯞ ꯇꯥꯛꯀꯦ꯫ ꯐ꯭ꯔꯦꯟꯁ, ꯗꯦꯁꯀ꯭ꯔꯤꯞꯁꯟꯗ ꯂꯤꯡꯛ ꯄ꯭ꯔꯣꯚꯥꯏꯗ ꯇꯧꯈ꯭ꯔꯕꯅꯤ꯫ ꯃꯌꯥꯝꯅ ꯂꯤꯡꯛ ꯑꯗꯨꯗ ꯀ꯭ꯂꯤꯛ ꯇꯧꯕꯒ ꯑꯁꯤꯒꯤ ꯄꯦꯖ ꯑꯁꯤ ꯂꯥꯛꯀꯅꯤ꯫ ꯍꯧꯖꯤꯛ ꯑꯩꯈꯣꯏ OctaFXꯇ ꯑꯦꯀꯥꯎꯟꯠ ꯍꯥꯡꯕꯒꯤ ꯄ꯭ꯔꯣꯁꯦꯁ ꯇꯧꯁꯤ꯫ ꯐ꯭ꯔꯦꯟꯁ, ꯑꯩꯈꯣꯏ OctaFXꯇ ꯑꯦꯀꯥꯎꯟꯠ ꯍꯥꯡꯕꯒꯤꯗꯃꯛꯇ ꯁꯤꯝꯄ꯭ꯂꯤ ꯑꯁꯤꯗ ꯑꯣꯄꯦꯟ ꯑꯦꯀꯥꯎꯟꯠ ꯑꯁꯤꯒꯤ ꯑꯣꯞꯁꯟ ꯑꯁꯤꯗ ꯁꯤꯝꯄ꯭ꯂꯤ ꯀ꯭ꯂꯤꯛ ꯇꯧꯁꯤ꯫ ꯑꯁꯤꯗ ꯑꯩꯈꯣꯏ ꯑꯍꯥꯟꯕꯗ ꯏꯁꯥꯒꯤ ꯐꯥꯔꯁ ꯅꯦꯝ ꯑꯗꯨꯒ ꯂꯥꯁ ꯅꯦꯝ ꯍꯥꯞꯀꯗꯕꯅꯤ, ꯑꯗꯨꯒ ꯏꯃꯦꯜ ID ꯍꯥꯞꯀꯗꯕꯅꯤ, ꯑꯗꯨꯒ ꯑꯁꯤꯗ ꯏꯁꯥꯒꯤ ꯄꯥꯁꯋꯥꯔꯗ ꯑꯃ ꯑꯁꯤꯗ ꯁꯦꯠ ꯇꯧꯖꯒꯗꯕꯅꯤ꯫ ꯑꯗꯨꯒꯤ ꯃꯇꯨꯡꯗ "I am not robot", ꯑꯩ "I am not robot"ꯇ ꯀ꯭ꯂꯤꯛ ꯇꯧꯅꯤ꯫ ꯑꯗꯨꯒꯤ ꯃꯇꯨꯡꯗ ꯑꯁꯤꯗ ꯒ꯭ꯔꯤꯟ ꯇꯤꯛ ꯂꯥꯛꯄꯒ ꯑꯣꯄꯦꯟ ꯑꯦꯀꯥꯎꯟꯠ ꯑꯁꯤꯒꯤ ꯑꯣꯞꯁꯟꯁꯤꯗ ꯁꯤꯝꯄ꯭ꯂꯤ ꯀ꯭ꯂꯤꯛ ꯇꯧ꯫ ꯏꯃꯦꯜꯗ ꯂꯥꯛꯄ ꯃꯦꯜ ꯑꯗꯨ ꯅꯈꯣꯏ ꯍꯥꯡꯉꯕꯒꯤ ꯃꯇꯨꯡꯗ ꯏꯃꯦꯜ ꯀꯟꯐꯔꯃꯦꯁꯟ ꯇꯧꯒꯗꯕꯅꯤ꯫ ꯑꯗꯨꯒꯤ ꯃꯇꯨꯡꯗ ꯏꯁꯥꯒꯤ ꯄꯔꯁꯣꯅꯦꯜ ꯗꯤꯇꯦꯜ ꯐꯤꯜ ꯇꯧꯒꯗꯕꯅꯤ꯫ ꯐ꯭ꯔꯦꯟꯁ, ꯑꯁꯤꯗ ꯅꯈꯣꯏꯅ ꯈꯪꯒꯗꯕ ꯑꯃꯅ, ꯅꯈꯣꯏꯅ ID ꯚꯦꯔꯤꯐꯤꯀꯦꯁꯟꯗ ꯑꯞꯂꯣꯗ ꯇꯧꯒꯗꯕ ꯗꯣꯀꯨꯃꯦꯟ ꯃꯇꯨꯡ ꯏꯟꯅ ꯐꯖꯅ ꯆꯦꯛ ꯇꯧꯔꯒ ꯅꯈꯣꯏ ꯃꯦꯟꯁꯟ ꯇꯧꯕꯤꯌꯨ꯫ ꯑꯗꯨꯒꯤ ꯃꯇꯨꯡꯗ ꯅꯈꯣꯏ ꯄ꯭ꯔꯣꯐꯥꯏꯜ ꯁꯦꯚ ꯇꯧꯕꯤꯌꯨ꯫ ꯐ꯭ꯔꯦꯟꯁ, ꯑꯣꯛꯇꯥ-FXꯇ ꯈꯪꯗꯦ, ꯑꯇꯩ ꯑꯇꯣꯞꯄ ꯇ꯭ꯔꯦꯗꯤꯡ ꯄ꯭ꯂꯦꯠꯐꯣꯔꯝꯗ ꯈꯪꯗꯦ, ꯑꯩꯈꯣꯏꯅ ꯇ꯭ꯔꯦꯗꯤꯡ ꯇꯧꯖꯒꯦ ꯍꯥꯏꯔꯒꯗꯤ ꯑꯦꯀꯥꯎꯟꯠ ꯚꯦꯔꯤꯐꯤꯀꯦꯁꯟ ꯇꯧꯕ ꯑꯁꯤ ꯏꯝꯄꯣꯔꯇꯦꯟꯠꯅꯤ꯫ KYC ꯇꯧꯕꯒꯤꯗꯃꯛꯇ ꯑꯩꯈꯣꯏ ꯏꯟꯗꯤꯌꯥꯒꯤ ꯑꯣꯏꯅ ꯑꯥꯙꯥꯔ ꯀꯥꯔꯗꯀꯤ ꯐ꯭ꯔꯣꯟꯠ ꯑꯃꯗꯤ ꯕꯦꯛ ꯁꯥꯏꯠꯀꯤ ꯀꯣꯄꯤ ꯑꯞꯂꯣꯗ ꯇꯧꯕꯤꯌꯨ꯫ 24 ꯑꯋꯥꯔꯁꯀꯤ ꯃꯅꯨꯡꯗ ꯅꯈꯣꯏꯒꯤ ꯑꯦꯀꯥꯎꯟꯠ ꯑꯦꯄ꯭ꯔꯨꯞ ꯑꯣꯏꯔꯦ ꯑꯣꯏꯗꯦ ꯍꯥꯏꯕ ꯏꯃꯦꯜꯗꯁꯨ ꯚꯦꯔꯤꯐꯤꯀꯦꯁꯟ ꯂꯥꯛꯀꯅꯤ꯫ ꯐ꯭ꯔꯦꯟꯁ, ꯅꯈꯣꯏꯅ ꯑꯣꯛꯇꯥ-FXꯇ ꯂꯣꯒꯏꯟ ꯇꯧꯕꯒ ꯅꯈꯣꯏꯒꯤ ꯃꯥꯡꯗ ꯑꯁꯤꯒꯤ ꯄꯦꯖ ꯑꯁꯤ ꯂꯥꯛꯀꯅꯤ꯫ ꯑꯩ ꯑꯁꯤꯗ ꯁꯤꯝꯄ꯭ꯂꯤ ꯑꯩꯒꯤ ꯄ꯭ꯔꯣꯐꯥꯏꯜꯒꯤ ꯏꯃꯦꯖꯇ ꯑꯁꯤꯗ ꯑꯩꯒꯤ ꯃꯤꯡ ꯂꯩꯔꯦ꯫ ꯑꯩ ꯁꯤꯝꯄ꯭ꯂꯤ ꯑꯁꯤꯗ ꯀ꯭ꯂꯤꯛ ꯇꯧꯅꯤ꯫ ꯑꯗꯨꯒꯤ ꯃꯇꯨꯡꯗ ꯄꯔꯁꯣꯅꯦꯜ ꯑꯦꯔꯤꯌꯥ ꯑꯁꯤꯗ ꯀ꯭ꯂꯤꯛ ꯇꯧꯅꯤ꯫ ꯑꯁꯤꯗ ꯈ꯭ꯋꯥꯏꯗꯒꯤ ꯃꯊꯛꯇ ꯑꯁꯤꯗ ꯑꯩꯒꯤ ꯃꯤꯡ ꯂꯩꯔꯦ, ꯔꯕꯤꯟꯗ꯭ꯔ ꯒꯧꯔꯕ ꯕꯥꯕꯨ꯫ ꯑꯗꯨꯒ ꯑꯁꯤꯅ ꯑꯩꯒꯤ ꯄ꯭ꯔꯣꯐꯥꯏꯜ ꯏꯃꯦꯖꯅꯤ꯫ ꯑꯗꯨꯒ ꯑꯁꯤꯗ ꯒ꯭ꯔꯤꯟ ꯀꯂꯔꯗ ꯑꯁꯤꯗ ꯚꯦꯔꯤꯐꯥꯏꯗ ꯍꯥꯏꯅ ꯁꯣ ꯇꯧꯔꯦ, ꯍꯥꯏꯕꯗꯤ ꯑꯩꯒꯤ ꯑꯦꯀꯥꯎꯟꯠ ꯚꯦꯔꯤꯐꯥꯏꯗꯅꯤ꯫ ꯑꯗꯨ ꯑꯣꯏꯇꯥꯔꯒꯗꯤ ꯑꯩꯈꯣꯏ ꯑꯍꯥꯟꯕꯗ ꯇ꯭ꯔꯦꯗꯤꯡ ꯑꯦꯀꯥꯎꯟꯠ ꯑꯃ ꯑꯩꯈꯣꯏ ꯀ꯭ꯔꯤꯌꯦꯠ ꯇꯧꯅꯤ꯫ ꯇ꯭ꯔꯦꯗꯤꯡ ꯑꯦꯀꯥꯎꯟꯠ ꯀ꯭ꯔꯤꯌꯦꯠ ꯇꯧꯕꯒꯤꯗꯃꯛꯇ ꯑꯁꯤꯗ ꯇ꯭ꯔꯦꯗꯤꯡ ꯑꯦꯀꯥꯎꯟꯠꯀꯤ ꯑꯣꯞꯁꯟ ꯐꯪꯉꯤ꯫ ꯑꯁꯤꯗ ꯀ꯭ꯂꯤꯛ ꯇꯧꯅꯤ꯫ ꯑꯗꯨꯒꯤ ꯃꯇꯨꯡꯗ ꯑꯁꯤꯗ ꯑꯣꯄꯦꯟ ꯔꯤꯌꯦꯜ ꯑꯦꯀꯥꯎꯟꯠ ꯑꯗꯨꯒ ꯑꯣꯄꯦꯟ ꯗꯦꯃꯣ ꯑꯦꯀꯥꯎꯟꯠ ꯑꯣꯞꯁꯟ ꯑꯅꯤ ꯐꯪꯉꯤ꯫ ꯔꯤꯌꯦꯜ ꯑꯦꯀꯥꯎꯟꯠ ꯍꯥꯡꯗꯣꯏꯅꯤ, ꯑꯗꯨꯅ ꯑꯩ ꯑꯁꯤꯗ ꯑꯣꯄꯦꯟ ꯔꯤꯌꯦꯜ ꯑꯦꯀꯥꯎꯟꯠ, ꯑꯩ ꯑꯁꯤꯒꯤ ꯑꯣꯞꯁꯟꯁꯤꯗ ꯁꯤꯝꯄ꯭ꯂꯤ ꯀ꯭ꯂꯤꯛ ꯇꯧꯅꯤ꯫ ꯐ꯭ꯔꯦꯟꯁ, ꯑꯁꯤꯗ ꯑꯩꯈꯣꯏ ꯑꯣꯞꯁꯟ ꯑꯍꯨꯝ ꯐꯪꯉꯤ꯫ ꯑꯣꯞꯁꯟ ꯑꯍꯨꯝ ꯑꯁꯤꯗ ꯑꯩꯈꯣꯏ ꯃꯥꯏꯀ꯭ꯔꯣꯒꯤ ꯑꯣꯞꯁꯟ ꯑꯁꯤ ꯑꯩꯈꯣꯏ ꯌꯨꯁ ꯇꯧꯒꯗꯕꯅꯤ꯫ ꯄ꯭ꯔꯣ ꯑꯃꯗꯤ ECN ꯑꯁꯤ ꯌꯨꯁ ꯇꯧꯒꯦ ꯍꯥꯏ ꯇꯥꯔꯒꯗꯤ ꯍꯌꯦꯡ ꯑꯩꯈꯣꯏꯅ ꯑꯦꯛꯁꯄꯔꯠ ꯑꯣꯏꯔꯀꯥꯟꯗ, ꯍꯥꯏꯕꯗꯤ ꯐꯣꯔꯦꯛꯁ ꯇ꯭ꯔꯦꯗꯤꯡꯒꯤ ꯃꯔꯝꯗ ꯐꯖꯅ ꯑꯦꯛꯁꯄꯔꯠ ꯑꯣꯏꯔꯦ ꯍꯥꯏ ꯀꯥꯟꯗ ꯑꯩꯈꯣꯏ ꯑꯁꯤꯒꯤ ꯑꯣꯞꯁꯟ ꯑꯁꯤ ꯑꯩꯈꯣꯏ ꯌꯨꯁ ꯇꯧꯕ ꯌꯥꯏ꯫ ꯍꯧꯖꯤꯛ ꯍꯧꯖꯤꯛꯀꯤ ꯑꯣꯏꯅꯗꯤ ꯑꯩꯈꯣꯏ ꯃꯣꯁ ꯄꯣꯄꯨꯂꯔꯗ ꯑꯩꯈꯣꯏ ꯃꯥꯏꯀ꯭ꯔꯣꯒꯤ ꯑꯣꯞꯁꯟ ꯑꯁꯤ ꯑꯩꯈꯣꯏ ꯁꯤꯂꯦꯛ ꯇꯧꯒꯗꯕꯅꯤ꯫ ꯑꯣꯜꯔꯦꯗꯤ ꯃꯥꯏꯀ꯭ꯔꯣꯗ ꯁꯤꯂꯦꯛꯇꯦꯗꯅꯤ꯫ ꯑꯗꯨꯒꯤ ꯃꯇꯨꯡꯗ ꯑꯁꯤꯒꯤ ꯑꯣꯞꯁꯟ ꯑꯁꯤ ꯅꯈꯣꯏ ꯇꯤꯛ ꯇꯧꯒꯦ ꯍꯥꯏꯔꯁꯨ ꯇꯤꯛ ꯇꯧ ꯌꯥꯏ, ꯇꯧꯔꯣꯏ ꯍꯥꯏ ꯇꯥꯔꯒꯁꯨ ꯑꯟꯇꯤꯛ ꯇꯧ ꯌꯥꯏ꯫ ꯑꯗꯨꯒꯤ ꯃꯇꯨꯡꯗ ꯑꯣꯄꯦꯟ ꯑꯦꯀꯥꯎꯟꯠ ꯑꯁꯤꯒꯤ ꯑꯣꯞꯁꯟ ꯐꯪꯒꯅꯤ꯫ ꯑꯁꯤꯗꯩ ꯁꯤꯝꯄ꯭ꯂꯤ ꯀ꯭ꯂꯤꯛ ꯇꯧꯁꯤ꯫ Congratulation, your real account is successfully opened. Account number, account ꯅꯝꯕꯔꯗ ꯑꯁꯤ ꯑꯩꯒꯤ ꯑꯦꯀꯥꯎꯟ ꯅꯝꯕꯔꯅꯤ꯫ ꯑꯗꯨꯒꯤ ꯃꯇꯨꯡꯗ ꯁꯔꯚꯔ, ꯁꯔꯚꯔꯗ ꯑꯁꯤ OctaFX real 5 ꯑꯁꯤ ꯁꯔꯚꯔ ꯅꯦꯝꯅꯤ꯫ ꯇ꯭ꯔꯦꯗꯔ ꯄꯥꯁꯋꯥꯔꯗ, ꯇ꯭ꯔꯦꯗꯔ ꯄꯥꯁꯋꯥꯔꯗ ꯑꯁꯤꯅ ꯑꯩꯒꯤ ꯇ꯭ꯔꯦꯗꯔ ꯄꯥꯁꯋꯥꯔꯗꯅꯤ꯫ ꯑꯗꯨꯒꯤ ꯃꯇꯨꯡꯗ ꯑꯇꯩꯁꯨ ꯏꯟꯚꯦꯁꯇꯔ ꯄꯥꯁꯋꯥꯔꯗ ꯑꯁꯤꯗ ꯂꯩꯔꯦ꯫ ꯄ꯭ꯂꯦꯠꯐꯣꯔꯝ ꯃꯦꯇꯥ ꯇ꯭ꯔꯦꯗꯔ 4, ꯑꯗꯨꯒꯤ ꯃꯇꯨꯡꯗ ꯇꯥꯏꯞꯇ ꯃꯥꯏꯀ꯭ꯔꯣ ꯑꯦꯀꯥꯎꯟꯠ꯫ ꯑꯁꯤꯗ ꯄꯤꯔꯤꯕ ꯏꯟꯁꯇ꯭ꯔꯛꯁꯟ ꯑꯁꯤ ꯅꯈꯣꯏ ꯁ꯭ꯀ꯭ꯔꯤꯟꯁꯣꯠ ꯂꯧꯔꯒ ꯊꯝꯒꯦ ꯍꯥꯏꯔꯕꯁꯨ ꯊꯝꯃꯨ, ꯑꯗꯨ ꯅꯠꯇ꯭ꯔꯒ ꯅꯈꯣꯏ ꯁꯦꯐ ꯑꯣꯏꯕ ꯀꯣꯄꯤ ꯑꯃꯗ ꯅꯣꯠ ꯇꯧꯔꯒ ꯊꯝꯃꯨ꯫ ꯑꯁꯤ ꯌꯥꯝꯅ ꯏꯝꯄꯣꯔꯇꯦꯟꯅꯤ꯫ ꯑꯩꯈꯣꯏ OctaFXꯇ ꯔꯦꯖꯤꯁꯇ꯭ꯔꯦꯁꯟ ꯀꯝꯄ꯭ꯂꯤꯠ ꯑꯣꯏꯔꯦ, ꯏꯁꯥꯒꯤ KYCꯁꯨ ꯑꯦꯄ꯭ꯔꯨꯞ ꯑꯣꯏꯔꯦ꯫ ꯑꯗꯨꯒꯤ ꯃꯇꯨꯡꯗ ꯑꯩꯈꯣꯏ OctaFXꯇ ꯇ꯭ꯔꯦꯗꯤꯡ ꯑꯦꯀꯥꯎꯟꯠꯁꯨ ꯑꯩꯈꯣꯏ ꯀ꯭ꯔꯤꯌꯦꯠ ꯇꯧꯖꯔꯦ꯫ ꯍꯧꯖꯤꯛ ꯃꯊꯪꯗ ꯑꯩꯈꯣꯏ ꯇ꯭ꯔꯦꯗꯤꯡ ꯇꯧꯕꯒꯤꯗꯃꯛꯇ ꯑꯩꯈꯣꯏ ꯇ꯭ꯔꯦꯗꯤꯡꯒꯤ ꯄ꯭ꯂꯦꯠꯐꯣꯔꯝ ꯑꯃ ꯑꯩꯈꯣꯏ ꯏꯟꯁꯇꯣꯜ ꯇꯧꯕ ꯃꯊꯧ ꯇꯥꯅꯤ꯫ PCꯗ ꯑꯣꯏꯔꯒꯅ PCꯒꯤ ꯇꯣꯉꯥꯟꯕ ꯁꯣꯐꯠꯋꯦꯌꯔ ꯏꯟꯁꯇꯣꯜ ꯇꯧꯕ ꯃꯊꯧ ꯇꯥꯅꯤ꯫ ꯑꯗꯨꯒ ꯃꯣꯕꯥꯏꯜ ꯌꯨꯖꯔꯁꯤꯡꯒꯤ ꯑꯣꯏꯅ ꯃꯣꯕꯥꯏꯜꯗꯁꯨ ꯑꯩꯈꯣꯏ ꯒꯨꯒꯜ ꯄ꯭ꯂꯦ ꯁ꯭ꯇꯣꯔꯗꯒꯤ MT4ꯒꯤ ꯑꯦꯄ꯭ꯂꯤꯀꯦꯁꯟ ꯑꯃ ꯏꯟꯁꯇꯣꯜ ꯇꯧꯕ ꯃꯊꯧ ꯇꯥꯏ꯫ ꯅꯈꯣꯏꯅ ꯀꯔꯤꯒꯨꯝꯕ OctaFXꯀꯤ MT4ꯒꯤ ꯇ꯭ꯔꯦꯗꯤꯡꯒꯤ ꯄ꯭ꯂꯦꯠꯐꯣꯔꯝ ꯑꯁꯤ ꯅꯈꯣꯏ PCꯗ ꯌꯨꯁ ꯇꯧꯅꯤ ꯍꯥꯏ ꯇꯥꯔꯒꯗꯤ, ꯑꯁꯤꯒꯤ ꯑꯣꯞꯁꯟ ꯑꯁꯤꯗ ꯀ꯭ꯂꯤꯛ ꯇꯧ꯫ ꯑꯗꯨꯒꯤ ꯃꯇꯨꯡꯗ ꯀ꯭ꯂꯤꯛ this link, ꯑꯁꯤꯒꯤ ꯑꯣꯞꯁꯟ ꯑꯁꯤꯗ ꯀ꯭ꯂꯤꯛ ꯇꯧꯒꯗꯕꯅꯤ꯫ ꯑꯁꯤꯗ ꯅꯈꯣꯏꯅ ꯀ꯭ꯂꯤꯛ ꯇꯧꯕꯒ ꯑꯦꯄ꯭ꯂꯤꯀꯦꯁꯟ ꯑꯃ, ꯍꯥꯏꯕꯗꯤ ꯐꯥꯏꯜ ꯑꯃ ꯗꯥꯎꯟꯂꯣꯗ ꯑꯣꯏꯅꯤ꯫ ꯐꯥꯏꯜ ꯑꯗꯨ ꯑꯣꯄꯦꯟ ꯇꯧꯕꯒ ꯅꯈꯣꯏ PCꯗ OctaFXꯀꯤ MT4ꯒꯤ ꯁꯣꯐꯠꯋꯦꯌꯔ ꯑꯃ ꯅꯈꯣꯏ PCꯗ ꯏꯟꯁꯇꯣꯜ ꯑꯣꯏꯅꯤ꯫ ꯑꯗꯨꯒ ꯃꯣꯕꯥꯏꯜ ꯌꯨꯖꯔꯁꯤꯡꯒꯤ ꯑꯣꯏꯅ ꯒꯨꯒꯜ ꯄ꯭ꯂꯦ ꯁ꯭ꯇꯣꯔꯗꯒꯤ ꯃꯦꯇꯥ ꯇ꯭ꯔꯦꯗꯔ 4 ꯑꯁꯤ ꯅꯈꯣꯏ ꯏꯟꯁꯇꯣꯜ ꯇꯧꯖꯒꯗꯕꯅꯤ꯫ ꯍꯧꯖꯤꯛ ꯑꯩꯈꯣꯏ PC ꯚꯔꯖꯟꯒꯤ ꯑꯣꯏꯔꯒꯅ PC ꯚꯔꯖꯟꯒꯤ ꯑꯩꯈꯣꯏ ꯁꯣꯐꯠꯋꯦꯌꯔ ꯏꯟꯁꯇꯣꯜ ꯇꯧꯔꯦ꯫ ꯃꯣꯕꯥꯏꯜ ꯌꯨꯁ ꯇꯧꯕꯁꯤꯡꯒꯤꯅ ꯃꯣꯕꯥꯏꯜ ꯚꯔꯖꯟꯗ ꯒꯨꯒꯜ ꯄ꯭ꯂꯦ ꯁ꯭ꯇꯣꯔꯗꯒꯤ ꯃꯦꯇꯥ ꯇ꯭ꯔꯦꯗꯔ MT4ꯒꯤ ꯑꯦꯄ꯭ꯂꯤꯀꯦꯁꯟ ꯑꯁꯤ ꯗꯥꯎꯟꯂꯣꯗ ꯇꯧꯔꯒ ꯏꯟꯁꯇꯣꯜ ꯇꯧꯔꯦ꯫ ꯑꯔꯣꯏꯕꯗ ꯑꯩꯈꯣꯏ ꯐꯟ ꯗꯤꯄꯣꯖꯤꯠ ꯇꯧꯕꯒꯤꯗꯃꯛꯇ ꯑꯩꯈꯣꯏ ꯑꯁꯤꯗ ꯗꯤꯄꯣꯖꯤꯠꯀꯤ ꯑꯣꯞꯁꯟ ꯑꯁꯤꯗ ꯑꯩꯈꯣꯏ ꯁꯤꯝꯄ꯭ꯂꯤ ꯀ꯭ꯂꯤꯛ ꯇꯧꯅꯤ꯫ ꯑꯩꯈꯣꯏꯅ ꯗꯤꯄꯣꯖꯤꯠꯀꯤ ꯑꯣꯞꯁꯟ ꯑꯁꯤꯗ ꯀ꯭ꯂꯤꯛ ꯇꯧꯕꯒ ꯑꯩꯈꯣꯏꯒꯤ ꯃꯥꯡꯗ ꯑꯁꯤꯒꯤ ꯄꯣꯞ ꯑꯞ ꯑꯁꯤ ꯂꯥꯛꯀꯅꯤ꯫ ꯑꯁꯤꯗ ꯑꯦꯀꯥꯎꯟꯠ, ꯑꯩꯒꯤ ꯑꯦꯀꯥꯎꯟꯠ ꯅꯝꯕꯔ ꯑꯁꯤꯗ ꯂꯩꯔꯦ, ꯑꯗꯨꯒ ꯕꯦꯂꯦꯟꯁ ꯑꯁꯤꯗ ꯑꯩꯒꯤ 0ꯅꯤ꯫ ꯑꯩꯈꯣꯏ ꯐꯟ ꯗꯤꯄꯣꯖꯤꯠ ꯇꯧꯕꯒꯤꯗꯃꯛꯇ ꯑꯣꯞꯁꯟ ꯀꯌꯥ ꯑꯃ ꯑꯁꯤꯗ ꯑꯦꯚꯥꯏꯂꯦꯕꯜꯅꯤ꯫ ꯏꯟꯗꯤꯌꯟ ꯂꯣꯀꯦꯜ ꯕꯦꯡꯛꯀꯤ ꯊ꯭ꯔꯨ ꯗꯤꯄꯣꯖꯤꯠ ꯇꯧꯕ ꯌꯥꯏ, ꯕꯤꯠꯀꯣꯏꯟꯒꯤ ꯊ꯭ꯔꯨ ꯑꯩꯈꯣꯏ ꯗꯤꯄꯣꯖꯤꯠ ꯇꯧꯕ ꯌꯥꯏ, ꯏꯟꯗꯤꯌꯟ ꯅꯦꯠ ꯕꯦꯡꯀꯤꯡꯒꯤ ꯊ꯭ꯔꯨ ꯑꯩꯈꯣꯏ ꯗꯤꯄꯣꯖꯤꯠ ꯇꯧꯕ ꯌꯥꯏ, ꯃꯥꯁꯇꯔ ꯀꯥꯔꯗꯅꯁꯨ ꯑꯩꯈꯣꯏ ꯗꯤꯄꯣꯖꯤꯠ ꯇꯧꯕ ꯌꯥꯏ꯫ ꯅꯦꯠꯁꯦꯂꯔ ꯁ꯭ꯀ꯭ꯔꯤꯜ ꯑꯁꯤꯒꯤꯁꯨ ꯑꯣꯞꯁꯟ ꯐꯪꯉꯤ꯫ ꯐ꯭ꯔꯦꯟꯁ, ꯃꯣꯕꯥꯏꯜ ꯌꯨꯖꯔꯁꯤꯡꯒꯤ ꯑꯣꯏꯅ ꯃꯦꯇꯥ ꯇ꯭ꯔꯦꯗꯔ MT4ꯒꯤ ꯑꯦꯄ꯭ꯂꯤꯀꯦꯁꯟ ꯑꯁꯤ ꯒꯨꯒꯜ ꯄ꯭ꯂꯦ ꯁ꯭ꯇꯣꯔꯗꯒꯤ ꯅꯈꯣꯏ ꯏꯟꯁꯇꯣꯜ ꯇꯧꯖꯒꯗꯕꯅꯤ꯫ ꯑꯩꯈꯣꯏꯅ ꯑꯦꯄ꯭ꯂꯤꯀꯦꯁꯟ ꯑꯁꯤ ꯏꯟꯁꯇꯣꯜ ꯇꯧꯔꯕ ꯃꯇꯨꯡꯗ ꯁꯤꯝꯄ꯭ꯂꯤ ꯑꯦꯄ꯭ꯂꯤꯀꯦꯁꯟ ꯑꯁꯤ ꯑꯩꯈꯣꯏ ꯑꯣꯄꯦꯟ ꯇꯧꯁꯤ꯫ Open a demo account, please wait. Friends, ꯑꯩꯈꯣꯏꯅ ꯑꯦꯄ꯭ꯂꯤꯀꯦꯁꯟ ꯑꯁꯤ ꯑꯣꯄꯦꯟ ꯇꯧꯕꯒ ꯑꯩꯈꯣꯏꯒꯤꯗꯃꯛꯇ ꯗꯦꯃꯣ ꯑꯦꯀꯥꯎꯟꯠ ꯑꯃ ꯑꯩꯈꯣꯏ ꯑꯣꯇꯣꯃꯦꯇꯤꯛ ꯀ꯭ꯔꯤꯌꯦꯠ ꯑꯣꯏ꯫ ꯁꯤꯗ ꯊ꯭ꯔꯤ ꯗꯣꯠ ꯑꯁꯤꯗ ꯀ꯭ꯂꯤꯛ ꯇꯧꯁꯤ꯫ ꯑꯗꯨꯒ ꯃꯦꯅꯦꯖ ꯑꯦꯀꯥꯎꯟꯠꯇ ꯑꯩꯈꯣꯏ ꯀ꯭ꯂꯤꯛ ꯇꯧꯅꯤ꯫ ꯑꯗꯨꯒꯤ ꯃꯇꯨꯡꯗ ꯃꯦꯅꯦꯖ ꯑꯦꯀꯥꯎꯟꯠꯇ ꯑꯩꯈꯣꯏꯅ ꯀ꯭ꯂꯤꯛ ꯇꯧꯔꯕ ꯃꯇꯨꯡꯗ ꯑꯁꯤꯗ ꯄ꯭ꯂꯁꯀꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒꯤ ꯃꯇꯨꯡꯗ ꯑꯁꯤꯗ ꯂꯣꯒꯏꯟ ꯇꯨ ꯑꯦꯛꯖꯤꯁꯇꯤꯡ ꯑꯦꯀꯥꯎꯟꯠ ꯑꯁꯤꯒꯤ ꯑꯣꯞꯁꯟ ꯑꯁꯤꯗ ꯑꯩꯈꯣꯏ ꯁꯤꯝꯄ꯭ꯂꯤ ꯀ꯭ꯂꯤꯛ ꯇꯧꯅꯤ꯫ ꯑꯣꯛꯇꯥ FX real 5 ꯑꯁꯤ ꯑꯩꯈꯣꯏꯅ ꯇꯥꯏꯞ ꯇꯧꯔꯕ ꯃꯇꯨꯡꯗ, ꯑꯣꯛꯇꯥ FX real 5 ꯑꯁꯤ ꯑꯩ ꯁꯤꯂꯦꯛ ꯇꯧꯔꯦ꯫ ꯑꯗꯨꯒꯤ ꯃꯇꯨꯡꯗ ꯑꯩꯈꯣꯏꯒꯤ ꯃꯥꯡꯗ ꯑꯁꯤꯒꯤ ꯏꯟꯇꯔꯐꯦꯁ ꯑꯁꯤ ꯂꯥꯛꯀꯅꯤ꯫ ꯑꯁꯤꯗ ꯑꯩꯈꯣꯏ ꯂꯣꯒꯏꯟ ꯄꯥꯁꯋꯥꯔꯗ ꯑꯁꯤ ꯍꯥꯞꯀꯗꯕꯅꯤ꯫ MT4ꯒꯤ ꯑꯦꯄ꯭ꯂꯤꯀꯦꯁꯟꯗ ꯑꯍꯥꯟꯕ ꯂꯣꯒꯏꯟ ꯇꯧꯕ ꯃꯇꯝꯗ ꯂꯣꯒꯏꯟꯗ ꯑꯩ ꯑꯦꯀꯥꯎꯟꯠ ꯅꯝꯕꯔ ꯍꯥꯞꯀꯅꯤ꯫ ꯑꯗꯨꯒꯤ ꯃꯇꯨꯡꯗ ꯑꯩ ꯄꯥꯁꯋꯥꯔꯗ ꯍꯥꯞꯀꯅꯤ꯫ ꯄꯥꯁꯋꯥꯔꯗ ꯍꯥꯞꯄꯒꯤ ꯃꯇꯨꯡꯗ ꯑꯁꯤꯒꯤ ꯑꯣꯞꯁꯟ ꯑꯁꯤ, ꯁꯦꯚ ꯄꯥꯁꯋꯥꯔꯗ ꯑꯁꯤꯒꯤ ꯑꯣꯞꯁꯟ ꯑꯁꯤꯗ ꯊꯝꯒꯗꯕꯅꯤ꯫ ꯑꯗꯨꯒꯤ ꯃꯇꯨꯡꯗ ꯁꯤꯝꯄ꯭ꯂꯤ ꯂꯣꯒꯏꯟ ꯇꯧꯅꯤ꯫ ꯐ꯭ꯔꯦꯟꯁ, ꯑꯩ ꯍꯧꯖꯤꯛ ꯑꯣꯛꯇꯥ FXꯀꯤ ꯇ꯭ꯔꯦꯗꯤꯡ ꯑꯦꯀꯥꯎꯟꯠꯇ ꯂꯣꯒꯏꯟ ꯑꯣꯏꯔꯦ꯫ ꯑꯁꯤꯗ ꯑꯩꯒꯤ ꯃꯤꯡ ꯂꯩꯔꯦ, ꯔꯕꯤꯟꯗ꯭ꯔ ꯒꯧꯔꯕꯥꯕꯨ ꯁꯔꯃꯥ, ꯑꯦꯀꯥꯎꯟꯠ ꯅꯝꯕꯔ ꯑꯁꯤꯗ ꯂꯩꯔꯦ꯫ ꯑꯩ ꯍꯧꯖꯤꯛ ꯕꯦꯛꯇ ꯂꯥꯛꯀꯦ꯫ ꯑꯗꯨꯒꯤ ꯃꯇꯨꯡꯗ ꯃꯈꯥꯗ ꯑꯣꯞꯁꯟ ꯇꯔꯨꯛ ꯂꯩ꯫ ꯑꯣꯞꯁꯟ ꯇꯔꯨꯛꯁꯤꯗ ꯑꯍꯥꯟꯕꯗ ꯑꯁꯤꯒꯤ ꯑꯣꯞꯁꯟ ꯑꯁꯤꯗ ꯀ꯭ꯂꯤꯛ ꯇꯧꯔꯕ ꯃꯇꯨꯡꯗ ꯑꯁꯤꯗ ꯑꯩꯒꯤ ꯇ꯭ꯔꯦꯗꯤꯡ ꯄꯤꯌꯔ, ꯀꯔꯝ ꯀꯔꯝꯕ ꯇ꯭ꯔꯦꯗꯤꯡ ꯄꯤꯌꯔ ꯑꯩꯅ ꯌꯨꯁ ꯇꯧꯒꯗꯕ ꯑꯁꯤꯗ ꯂꯩꯔꯦ꯫ ꯑꯗꯨꯒꯤ ꯃꯇꯨꯡꯗ ꯀꯦꯟꯗꯜ ꯆꯥꯔꯠ ꯌꯦꯡꯒꯦ ꯍꯥꯏ ꯇꯥꯔꯒꯗꯤ ꯑꯁꯤ ꯌꯨꯁ ꯇꯧꯅꯤ꯫ ꯑꯗꯨꯒꯤ ꯃꯇꯨꯡꯗ ꯑꯁꯤꯅ ꯀꯔꯦꯟꯠ ꯇ꯭ꯔꯦꯗ, ꯄ꯭ꯔꯣꯐꯤꯠ, ꯂꯣꯁ ꯄꯨꯝꯅꯃꯛ ꯑꯁꯤꯗ ꯁꯣ ꯑꯣꯏꯅꯤ꯫ ꯑꯗꯨꯒꯤ ꯃꯇꯨꯡꯗ ꯑꯩꯒꯤ ꯇ꯭ꯔꯦꯗꯤꯡ ꯍꯤꯁꯇ꯭ꯔꯤ ꯑꯁꯤꯗ ꯀꯝꯄ꯭ꯂꯤꯠ ꯑꯁꯤꯗ ꯁꯣ ꯑꯣꯏꯅꯤ꯫ ꯑꯇꯩ ꯑꯁꯤꯒꯤ ꯑꯣꯞꯁꯟ ꯑꯁꯤ ꯊꯣꯏꯅ ꯏꯝꯄꯣꯔꯇꯦꯟ ꯅꯠꯇꯦ꯫ ꯑꯁꯤꯗ ꯑꯍꯥꯟꯕ ꯑꯣꯞꯁꯟꯗ ꯑꯩꯈꯣꯏꯅ ꯀ꯭ꯂꯤꯛ ꯇꯧꯕꯒ ꯑꯩꯈꯣꯏꯒꯤ ꯃꯥꯡꯗ ꯇ꯭ꯔꯦꯗꯤꯡ ꯄꯤꯌꯔ ꯂꯥꯛꯑꯦ꯫ ꯑꯩꯅ ꯇ꯭ꯔꯦꯗꯤꯡ ꯇꯧꯒꯗꯕ ꯄꯤꯌꯔꯗꯨ ꯑꯁꯤꯗ ꯂꯩꯇꯦ ꯍꯥꯏ ꯇꯥꯔꯒꯗꯤ ꯑꯩ ꯑꯁꯤꯗ ꯄ꯭ꯂꯁꯇ ꯀ꯭ꯂꯤꯛ ꯇꯧꯅꯤ꯫ ꯄ꯭ꯂꯁꯇ ꯀ꯭ꯂꯤꯛ ꯇꯧꯔꯕ ꯃꯇꯨꯡꯗ ꯑꯩ ꯑꯁꯤꯗ ꯐꯥꯏꯟ ꯇꯧꯕ ꯌꯥꯏ꯫ XAUUSD ꯑꯁꯤ ꯒꯣꯜꯒꯤ ꯄꯤꯌꯔꯅꯤ꯫ ꯑꯁꯤꯒꯤ ꯆꯥꯔꯠ ꯌꯦꯡꯒꯦ ꯍꯥꯏ ꯇꯥꯔꯒꯗꯤ ꯑꯩ ꯁꯤꯝꯄ꯭ꯂꯤ ꯑꯁꯤꯗ ꯀ꯭ꯂꯤꯛ ꯇꯧꯅꯤ꯫ ꯑꯗꯨꯒꯤ ꯃꯇꯨꯡꯗ ꯑꯣꯄꯦꯟ ꯆꯥꯔꯠꯇ ꯑꯩ ꯁꯤꯝꯄ꯭ꯂꯤ ꯀ꯭ꯂꯤꯛ ꯇꯧꯅꯦꯕ꯫ ꯍꯧꯖꯤꯛ ꯑꯩꯈꯣꯏꯒꯤ ꯃꯥꯡꯗ ꯂꯥꯛꯏꯕ ꯆꯥꯔꯠ ꯑꯁꯤ ꯒꯣꯜꯗ ꯑꯃꯗꯤ USDꯒꯤ ꯄꯤꯌꯔꯗꯅꯤ꯫ Fꯀꯤ ꯁꯤꯝꯕꯜ ꯑꯁꯤꯗ ꯑꯩꯈꯣꯏ ꯀ꯭ꯂꯤꯛ ꯇꯧꯔꯒ ꯑꯩꯈꯣꯏ ꯀꯔꯝꯕ ꯏꯟꯗꯤꯀꯦꯇꯔ ꯑꯩꯈꯣꯏꯅ ꯌꯨꯁ ꯇꯧꯅꯤꯡꯕ, ꯑꯩꯈꯣꯏ ꯑꯁꯤꯗꯒꯤ ꯏꯟꯗꯤꯀꯦꯇꯔ ꯌꯨꯁ ꯇꯧꯕ ꯌꯥꯏ꯫ ꯑꯗꯨꯒꯤ ꯃꯇꯨꯡꯗ ꯑꯁꯤꯗ ꯇꯥꯏꯝ ꯐ꯭ꯔꯦꯝ, ꯑꯁꯤꯗ ꯑꯩꯒꯤ ꯃꯥꯔꯀꯦꯠꯀꯤ ꯆꯥꯔꯠꯁꯦ ꯑꯩ ꯃꯤꯅꯤꯠ 1ꯒꯤ ꯆꯥꯔꯠ ꯌꯦꯡꯒꯦ ꯍꯥꯏꯔ ꯃꯤꯅꯤꯠ 5, ꯃꯤꯅꯤꯠ 15, ꯃꯤꯅꯤꯠ 30, ꯄꯨꯡ 1, ꯄꯨꯡ 4 ꯇꯥꯏꯝ ꯐ꯭ꯔꯦꯝ ꯁꯦꯠ ꯇꯧꯅꯤ꯫ ꯑꯗꯨꯒꯤ ꯃꯇꯨꯡꯗ ꯑꯁꯤꯗ ꯄ꯭ꯂꯁꯀꯤ ꯁꯤꯝꯕꯜ ꯑꯁꯤꯗ ꯁꯄꯣꯁ ꯑꯩ ꯑꯦꯟꯇ꯭ꯔꯤ ꯂꯧꯒꯦ ꯍꯥꯏ ꯇꯥꯔꯒꯗꯤ ꯑꯁꯤꯗ ꯄ꯭ꯂꯁꯀꯤ ꯁꯤꯝꯕꯜ ꯑꯁꯤꯗ ꯀ꯭ꯂꯤꯛ ꯇꯧꯅꯤ꯫ ꯑꯗꯨꯒꯤ ꯃꯇꯨꯡꯗ ꯑꯁꯤꯗ ꯃꯥꯔꯀꯦꯠ ꯑꯦꯛꯖꯤꯀ꯭ꯌꯨꯁꯟ ꯑꯁꯤꯒꯤ ꯑꯣꯞꯁꯟ ꯑꯁꯤꯗ ꯑꯩꯈꯣꯏ ꯀ꯭ꯂꯤꯛ ꯇꯧꯅꯤ꯫ ꯑꯩꯈꯣꯏ ꯃꯥꯔꯀꯦꯠ ꯄ꯭ꯔꯥꯏꯁꯇ ꯑꯦꯟꯇ꯭ꯔꯤ ꯂꯧꯒꯦ ꯍꯥꯏ ꯇꯥꯔꯒꯗꯤ ꯃꯥꯔꯀꯦꯠꯇ ꯊꯝꯒꯅꯤ꯫ ꯀꯔꯤꯒꯨꯝꯕ ꯑꯩ ꯂꯤꯃꯤꯠ ꯕꯥꯏ ꯇꯧꯒꯦ ꯍꯥꯏꯔꯒꯅ ꯂꯤꯃꯤꯠ ꯕꯥꯏ, ꯑꯗꯨꯒ ꯂꯤꯃꯤꯠ ꯁꯦꯜ ꯇꯧꯒꯦ ꯍꯥꯏꯔꯒꯅ ꯂꯤꯃꯤꯠ ꯁꯦꯜꯒꯤ ꯑꯣꯞꯁꯟ ꯁꯦꯂꯦꯛ ꯇꯧꯅꯤ꯫ ꯑꯩ ꯑꯁꯤꯗ ꯃꯥꯔꯀꯦꯠ ꯄ꯭ꯔꯥꯏꯁꯇ ꯑꯩ ꯕꯥꯏ ꯇꯧꯖꯒꯦ ꯍꯥꯏ ꯇꯥꯔꯒꯗꯤ ꯃꯥꯔꯀꯦꯠ ꯑꯦꯛꯖꯤꯀ꯭ꯌꯨꯁꯟꯗ ꯊꯝꯒꯅꯦꯕ꯫ ꯑꯗꯨꯒꯤ ꯃꯇꯨꯡꯗ ꯑꯁꯤꯗ ꯑꯩꯒꯤ ꯇꯦꯛꯅꯤꯀꯦꯜ ꯑꯦꯅꯥꯂꯥꯏꯁ ꯃꯇꯨꯡ ꯏꯟꯅ ꯑꯩꯒꯤ ꯁ꯭ꯇꯣꯞ ꯂꯣꯁ ꯀꯌꯥꯗ ꯊꯝꯒꯅꯤ ꯍꯥꯏꯕꯗꯣ ꯑꯩ ꯁꯤꯗ ꯊꯝꯒꯅꯤ꯫ ꯑꯗꯨꯒꯤ ꯃꯇꯨꯡꯗ ꯇꯦꯛ ꯄ꯭ꯔꯣꯐꯤꯠ, ꯑꯩ ꯑꯁꯤꯗ ꯇꯦꯛ ꯄ꯭ꯔꯣꯐꯤꯠ ꯑꯩꯒꯤ ꯑꯁꯤꯗ ꯁꯦꯠ ꯇꯧꯅꯤ꯫ ꯑꯗꯨꯒꯤ ꯃꯇꯨꯡꯗ ꯑꯁꯤꯗ ꯕꯥꯏ ꯇꯧꯒꯦ ꯍꯥꯏꯔ ꯁꯦꯜ ꯇꯧꯒꯦ ꯍꯥꯏꯔ, ꯕꯥꯏ ꯇꯧꯒꯦ ꯍꯥꯏꯔꯒꯅ ꯕꯥꯏ, ꯁꯦꯜ ꯇꯧꯒꯦ ꯍꯥꯏꯔꯒꯅ ꯁꯦꯜ, ꯑꯁꯤꯒꯤ ꯑꯣꯞꯁꯟ ꯑꯁꯤꯗ ꯀ꯭ꯂꯤꯛ ꯇꯧꯅꯤ꯫ ꯑꯩꯒꯤ ꯑꯣꯔꯗꯔ ꯑꯃ ꯄ꯭ꯂꯦꯁ ꯑꯣꯏꯅꯦꯕ꯫ ꯑꯩ ꯍꯧꯖꯤꯛ PC ꯌꯨꯖꯔꯁꯤꯡꯒꯤ ꯑꯣꯏꯅ ꯃꯦꯇꯥꯇ꯭ꯔꯦꯗꯔ MT4ꯗ ꯀꯔꯝ ꯍꯥꯏꯅ ꯑꯩꯈꯣꯏ ꯇ꯭ꯔꯦꯗꯤꯡ ꯇꯧꯅꯤ ꯍꯥꯏꯕ ꯑꯁꯤꯒꯤ ꯆꯥꯎꯔꯥꯛꯄ ꯑꯃ ꯇꯥꯛꯆꯒꯦ꯫ ꯑꯩꯈꯣꯏꯅ PCꯗ ꯑꯦꯄ꯭ꯂꯤꯀꯦꯁꯟ ꯏꯟꯁꯇꯣꯜ ꯇꯧꯔꯕ ꯃꯇꯨꯡꯗ ꯑꯁꯨꯝꯅ ꯏꯟꯇꯔꯐꯦꯁ ꯁꯣ ꯑꯣꯏꯅꯤ꯫ ꯑꯩ ꯁꯤꯝꯄ꯭ꯂꯤ ꯑꯦꯄ꯭ꯂꯤꯀꯦꯁꯟ ꯑꯁꯤ ꯑꯣꯄꯦꯟ ꯇꯧꯒꯦ꯫ ꯐ꯭ꯔꯦꯟꯁ, ꯃꯦꯇꯥꯇ꯭ꯔꯦꯗꯔ MT4ꯒꯤ ꯑꯦꯄ꯭ꯂꯤꯀꯦꯁꯟ ꯑꯣꯄꯦꯟ ꯑꯣꯏꯔꯦ꯫ ꯏꯆꯤꯟ ꯏꯅꯥꯎꯁꯤꯡꯅ ꯑꯍꯥꯟꯕ ꯑꯣꯏꯅ ꯑꯦꯄ꯭ꯂꯤꯀꯦꯁꯟ ꯑꯁꯤ PCꯗ ꯑꯣꯄꯦꯟ ꯇꯧꯕ ꯃꯇꯝꯗ ꯄꯣꯞꯑꯞ ꯑꯃ ꯂꯥꯛꯀꯅꯤ꯫ ꯄꯣꯞꯑꯞ ꯑꯗꯨꯗ ꯅꯈꯣꯏ ꯑꯦꯛꯖꯤꯁꯇꯤꯡ ꯌꯨꯖꯔꯁꯇ ꯅꯈꯣꯏ ꯁꯦꯂꯦꯛ ꯇꯧꯒꯗꯕꯅꯤ꯫ ꯑꯗꯨꯒꯤ ꯃꯇꯨꯡꯗ ꯂꯣꯒꯏꯟ IDꯗ ꯅꯁꯥꯒꯤ ꯇ꯭ꯔꯦꯗꯤꯡ ꯑꯦꯀꯥꯎꯟꯠ ꯅꯝꯕꯔ ꯍꯥꯞꯀꯗꯕꯅꯤ꯫ ꯑꯗꯨꯒꯤ ꯃꯇꯨꯡꯗ ꯄꯥꯁꯋꯥꯔꯗ ꯍꯥꯞꯄꯒ ꯑꯩꯈꯣꯏ ꯂꯣꯒꯏꯟ ꯇꯧꯖꯒꯗꯕꯅꯤ꯫ ꯂꯣꯒꯏꯟ ꯇꯧꯕꯒꯤ ꯃꯇꯨꯡꯗ ꯑꯩꯈꯣꯏꯒꯤ ꯃꯥꯡꯗ ꯑꯁꯤꯒꯤ ꯏꯟꯇꯔꯐꯦꯁ ꯑꯁꯤ ꯂꯥꯛꯀꯅꯤ꯫ ꯑꯍꯥꯟꯕꯗ ꯑꯩꯒꯤ ꯇ꯭ꯔꯦꯗꯤꯡ ꯄꯤꯌꯔ, ꯀꯔꯝ ꯀꯔꯝꯕ ꯇ꯭ꯔꯦꯗꯤꯡ ꯄꯤꯌꯔ ꯂꯩ ꯍꯥꯏꯕ ꯑꯁꯤꯗ ꯂꯩꯔꯦ꯫ ꯑꯁꯤꯗꯒꯤ ꯑꯩ ꯑꯇꯩꯁꯨ ꯑꯦꯗ ꯇꯧꯖꯒꯦ ꯍꯥꯏ ꯇꯥꯔꯒꯗꯤ ꯑꯁꯤꯗ ꯄ꯭ꯂꯁꯀꯤ ꯁꯤꯝꯕꯜ ꯑꯁꯤꯗ ꯀ꯭ꯂꯤꯛ ꯇꯧꯔꯒ ꯑꯩ ꯑꯁꯤꯗꯒꯤꯁꯨ ꯁꯦꯂꯦꯛ ꯇꯧꯖꯩ꯫ ꯑꯗꯨꯒꯤ ꯃꯇꯨꯡꯗ ꯑꯁꯤꯗ ꯃꯈꯥꯗ ꯅꯦꯚꯤꯒꯦꯇꯔꯗ ꯑꯁꯤꯗ OctaFX Real 5, ꯑꯗꯨꯒꯤ ꯃꯇꯨꯡꯗ ꯑꯁꯤ ꯑꯩꯒꯤ ꯑꯦꯀꯥꯎꯟꯠ ꯅꯝꯕꯔꯅꯤ, ꯑꯗꯨꯒ ꯑꯁꯤꯅ ꯑꯩꯒꯤ ꯃꯤꯡꯅꯤ꯫ ꯏꯟꯗꯤꯀꯦꯇꯔꯗ ꯑꯩꯈꯣꯏꯅ ꯀ꯭ꯂꯤꯛ ꯇꯧꯔꯕ ꯃꯇꯨꯡꯗ ꯑꯁꯤꯗ ꯏꯟꯗꯤꯀꯦꯇꯔ ꯀꯌꯥ ꯑꯃ ꯑꯦꯕꯥꯏꯂꯦꯕꯜꯅꯤ꯫ ꯀꯔꯝꯕ ꯏꯟꯗꯤꯀꯦꯇꯔ ꯌꯨꯁ ꯇꯧꯔꯒ ꯑꯩꯈꯣꯏ ꯇ꯭ꯔꯦꯗꯤꯡ ꯇꯧꯖꯒꯦ ꯍꯥꯏꯕ ꯏꯁꯥ ꯏꯁꯥꯒꯤ ꯁ꯭ꯇ꯭ꯔꯦꯇꯦꯖꯤ ꯃꯇꯨꯡ ꯏꯟꯅ ꯑꯩꯈꯣꯏ ꯑꯁꯤꯗꯒꯤ ꯏꯟꯗꯤꯀꯦꯇꯔ ꯌꯨꯁ ꯇꯧꯕ ꯌꯥꯏ꯫ ꯈꯨꯗꯝ ꯑꯣꯏꯅ ꯑꯩ ꯑꯁꯤꯗ USDCHFꯀꯤ ꯑꯁꯤꯒꯤ ꯆꯥꯔꯠ ꯑꯣꯄꯦꯟ ꯇꯧꯒꯦ ꯍꯥꯏ ꯇꯥꯔꯒꯗꯤ ꯑꯁꯤꯗ ꯑꯩ ꯔꯥꯏꯠ ꯀ꯭ꯂꯤꯛ ꯇꯧꯅꯤ꯫ ꯑꯗꯨꯒꯤ ꯃꯇꯨꯡꯗ ꯆꯥꯔꯠ ꯋꯤꯟꯗꯣ ꯑꯁꯤꯒꯤ ꯑꯣꯞꯁꯟꯁꯤꯗ ꯀ꯭ꯂꯤꯛ ꯇꯧꯅꯦꯕ꯫ ꯑꯩꯈꯣꯏ ꯃꯥꯡꯗ ꯑꯁꯨꯃꯥꯏꯅ ꯆꯥꯔꯠ ꯂꯥꯛꯀꯅꯦꯕ꯫ ꯑꯁꯤꯗꯒꯤ ꯑꯩꯈꯣꯏ ꯀꯦꯟꯗꯜꯒꯤ ꯐꯣꯝꯗ ꯌꯦꯡꯒꯦ ꯍꯥꯏꯔꯒꯅ ꯀꯦꯟꯗꯜꯒꯤ ꯐꯣꯝꯗ ꯌꯦꯡ ꯌꯥꯏ꯫ ꯑꯗꯨꯒꯤ ꯃꯇꯨꯡꯗ ꯑꯁꯤꯗ ꯑꯩꯈꯣꯏ ꯖꯨꯝ ꯇꯧꯔꯒ ꯌꯦꯡꯒꯦ ꯍꯥꯏꯔꯁꯨ, ꯖꯨꯝ ꯇꯧꯒꯦ ꯍꯥꯏꯔꯒꯅ ꯁꯨꯃꯥꯏꯅ ꯖꯨꯝ ꯇꯧꯔꯒ ꯌꯦꯡ ꯌꯥꯏ꯫ ꯖꯨꯝ ꯑꯥꯎꯠ ꯇꯧꯒꯦ ꯍꯥꯏꯔꯒꯅ ꯑꯁꯤꯗ ꯖꯨꯝ ꯑꯥꯎꯠ ꯇꯧ ꯌꯥꯏ꯫ ꯑꯗꯨꯒꯤ ꯃꯇꯨꯡꯗ ꯑꯩꯈꯣꯏ ꯏꯟꯗꯤꯀꯦꯇꯔ ꯑꯩꯈꯣꯏ ꯁꯦꯠ ꯇꯧꯖꯒꯦ ꯍꯥꯏꯔꯒꯗꯤ, ꯑꯩ ꯏꯟꯗꯤꯀꯦꯇꯔ ꯑꯁꯤꯗ ꯏꯟꯗꯤꯀꯦꯇꯔ ꯍꯥꯞꯆꯒꯦ ꯍꯥꯏꯔꯒꯗꯤ, ꯑꯩ ꯑꯁꯤꯗꯒꯤ ꯑꯩ ꯏꯟꯗꯤꯀꯦꯇꯔ ꯍꯥꯞꯀꯅꯦꯕ꯫ ꯁꯤꯝꯄꯜ ꯑꯣꯏꯅ ꯑꯩ ꯕꯣꯂꯤꯡꯒꯔ ꯕꯦꯟ ꯑꯩ ꯑꯦꯗ ꯇꯧꯒꯦ ꯍꯥꯏ ꯇꯥꯔꯒꯗꯤ, ꯑꯩ ꯕꯣꯂꯤꯡꯒꯔ ꯕꯦꯟꯗ ꯀ꯭ꯂꯤꯛ ꯇꯧꯅꯤ꯫ ꯑꯗꯨꯒꯤ ꯃꯇꯨꯡꯗ ꯑꯣꯀꯦ꯫ ꯑꯩꯈꯣꯏ ꯏꯁꯥꯒꯤ ꯏꯖꯨꯀꯦꯁꯟ, ꯏꯁꯥꯒꯤ ꯇꯦꯛꯅꯤꯀꯦꯜ ꯑꯦꯅꯥꯂꯥꯏꯁ ꯃꯇꯨꯡ ꯏꯟꯅ ꯑꯩꯈꯣꯏ ꯀꯔꯝꯕ ꯏꯟꯗꯤꯀꯦꯇꯔ ꯌꯨꯁ ꯇꯧꯔꯒ ꯇ꯭ꯔꯦꯗꯤꯡ ꯇꯧꯒꯦ ꯍꯥꯏꯕ ꯅꯈꯣꯏ ꯅꯁꯥ ꯅꯁꯥꯒꯤ ꯆꯣꯏꯁꯅꯤ꯫ ꯍꯧꯖꯤꯛ ꯑꯩꯒꯤ ꯃꯥꯡꯗ USDCHFꯀꯤ ꯆꯥꯔꯠ ꯂꯩꯔꯦ꯫ ꯕꯥꯏ ꯅꯠꯇ꯭ꯔꯒ ꯁꯦꯜ ꯇ꯭ꯔꯦꯗ ꯂꯧꯒꯦ ꯍꯥꯏ ꯇꯥꯔꯒꯗꯤ ꯔꯥꯏꯠ ꯀ꯭ꯂꯤꯛ ꯇꯧꯅꯤ꯫ ꯑꯗꯨꯒꯤ ꯃꯇꯨꯡꯗ ꯅ꯭ꯌꯨ ꯑꯣꯔꯗꯔ, ꯅ꯭ꯌꯨ ꯑꯣꯔꯗꯔꯗ ꯀ꯭ꯂꯤꯛ ꯇꯧꯅꯦꯕ꯫ ꯅ꯭ꯌꯨ ꯑꯣꯔꯗꯔꯗ ꯀ꯭ꯂꯤꯛ ꯇꯧꯔꯕ ꯃꯇꯨꯡꯗ ꯑꯁꯤꯗ ꯚꯣꯂ꯭ꯌꯨꯝ, ꯐ꯭ꯔꯦꯟꯁ, ꯐꯣꯔꯦꯛꯁꯇ ꯑꯩꯈꯣꯏ ꯇ꯭ꯔꯦꯗꯤꯡ ꯇꯧꯕꯒꯤꯗꯃꯛꯇ ꯚꯣꯂ꯭ꯌꯨꯝ ꯌꯥꯝꯅ ꯏꯝꯄꯣꯔꯇꯦꯟꯠꯅꯤ꯫ ꯑꯦꯛꯖꯥꯝꯄꯜ ꯑꯣꯏꯅ ꯑꯩ ꯅꯈꯣꯏ ꯃꯌꯥꯝꯗ ꯆꯥꯔꯠ ꯑꯃ ꯌꯦꯡꯍꯟꯒꯦ꯫ ꯐ꯭ꯔꯦꯟꯁ, ꯁ꯭ꯀ꯭ꯔꯤꯟꯗ ꯎꯔꯤꯕ ꯆꯥꯔꯠ ꯑꯁꯤ ꯅꯈꯣꯏ ꯐꯖꯅ ꯀꯣꯄꯤ ꯑꯃꯗ ꯅꯣꯠ ꯇꯧꯔꯒ ꯊꯝꯃꯨ꯫ ꯐꯣꯔꯦꯛꯁꯇ ꯇ꯭ꯔꯦꯗꯤꯡ ꯇꯧꯕꯒꯤꯗꯃꯛꯇ ꯂꯣꯠ ꯃꯔꯤ ꯑꯦꯚꯥꯏꯂꯦꯕꯜꯅꯤ꯫ ꯑꯍꯥꯟꯕ ꯂꯣꯠ ꯁ꯭ꯇꯦꯟꯗꯔꯠ ꯂꯣꯠ, ꯑꯅꯤꯁꯨꯕ ꯃꯤꯅꯤ ꯂꯣꯠ, ꯑꯍꯨꯝꯁꯨꯕ ꯃꯥꯏꯀ꯭ꯔꯣ ꯂꯣꯠ, ꯑꯗꯨꯒ ꯃꯔꯤꯁꯨꯕꯗ ꯅꯦꯅꯣ ꯂꯣꯠ꯫ ꯅꯦꯅꯣ ꯂꯣꯠ ꯍꯧꯖꯤꯛ ꯍꯧꯖꯤꯛꯀꯤ ꯑꯣꯏꯅ ꯑꯦꯚꯥꯏꯂꯦꯕꯜ ꯂꯩꯇꯦ꯫ ꯐ꯭ꯔꯦꯟꯁ, ꯁ꯭ꯇꯦꯟꯗꯔꯠ ꯂꯣꯠ ꯀꯔꯤꯅꯣ ꯍꯥꯏꯔꯒꯗꯤ, ꯑꯦꯛꯖꯥꯝꯄꯜ ꯑꯣꯏꯅ ꯑꯩꯒꯤ ꯋꯥꯂꯦꯠꯇ, ꯑꯩꯒꯤ ꯇ꯭ꯔꯦꯗꯤꯡ ꯑꯦꯀꯥꯎꯟꯠꯇ ꯑꯩꯒꯤ ꯏꯀ꯭ꯋꯤꯇꯤ ꯕꯦꯂꯦꯟꯁ, ꯑꯩꯒꯤ ꯂꯩꯖꯕ ꯐꯟ ꯗꯣꯂꯔ 500ꯅꯤ ꯍꯥꯏ ꯇꯥꯔꯒꯗꯤ, ꯑꯩ ꯁ꯭ꯇꯦꯟꯗꯔꯠ ꯂꯣꯠꯇ, ꯂꯣꯠ ꯁꯥꯏꯖ 1ꯗ ꯑꯩꯈꯣꯏ ꯇ꯭ꯔꯦꯗ ꯂꯧꯖꯕ ꯌꯥꯏꯑꯕ꯫ ꯑꯗꯨꯒ ꯃꯤꯅꯤ ꯂꯣꯠꯇ, ꯑꯦꯛꯖꯥꯝꯄꯜ ꯑꯣꯏꯅ ꯑꯩꯒꯤ ꯏꯀ꯭ꯋꯤꯇꯤ ꯕꯦꯂꯦꯟꯁ ꯗꯣꯂꯔ 50ꯅꯤ ꯍꯥꯏꯔꯒꯗꯤ, ꯑꯩ ꯃꯤꯅꯤ ꯂꯣꯠꯇ 0.1ꯗ ꯑꯩ ꯇ꯭ꯔꯦꯗ ꯂꯧꯖꯕ ꯌꯥꯏꯑꯕ꯫ ꯑꯗꯨꯒ ꯑꯍꯨꯝꯁꯨꯕꯗ ꯃꯥꯏꯀ꯭ꯔꯣ ꯂꯣꯠ꯫ ꯐ꯭ꯔꯦꯟꯁ, ꯑꯩꯒꯤ ꯏꯀ꯭ꯋꯤꯇꯤ ꯕꯦꯂꯦꯟꯁ, ꯑꯩꯒꯤ ꯇ꯭ꯔꯦꯗꯤꯡ ꯑꯦꯀꯥꯎꯟꯠꯇ ꯑꯩꯒꯤ ꯂꯩꯖꯕ ꯐꯟ ꯗꯣꯂꯔ 5 ꯈꯛꯇꯅꯤ ꯍꯥꯏꯔꯒꯗꯤꯀꯣ, ꯑꯩ ꯃꯥꯏꯀ꯭ꯔꯣ ꯂꯣꯠꯇ ꯑꯩ ꯇ꯭ꯔꯦꯗ ꯂꯧꯅꯦꯕ꯫ ꯐ꯭ꯔꯦꯟꯁ, ꯑꯩꯒꯤ ꯐꯟ ꯕꯦꯂꯦꯟꯁ, ꯑꯩꯒꯤ ꯏꯀ꯭ꯋꯤꯇꯤ ꯕꯦꯂꯦꯟꯁ ꯃꯇꯨꯡ ꯏꯟꯅ ꯑꯩ ꯂꯣꯠ ꯁꯥꯏꯖ ꯑꯩ ꯁꯦꯂꯦꯛ ꯇꯧꯖꯒꯗꯕꯅꯤ꯫ ꯐꯣꯔꯦꯛꯁꯇ ꯇ꯭ꯔꯦꯗꯤꯡ ꯇꯧꯕꯒꯤꯗꯃꯛꯇ ꯑꯁꯤꯒꯤ ꯆꯥꯔꯠ ꯑꯁꯤ ꯈꯪꯕ ꯌꯥꯝꯅ ꯏꯝꯄꯣꯔꯇꯦꯟꯠꯅꯤ꯫ ꯑꯗꯨꯅ ꯅꯈꯣꯏ ꯑꯁꯤꯒꯤ ꯆꯥꯔꯠ ꯑꯁꯤ ꯀꯣꯄꯤ ꯑꯃꯗ ꯐꯖꯅ ꯅꯣꯠ ꯇꯧꯔꯒ ꯊꯝꯃꯨ꯫ ꯑꯁꯤꯗ ꯚꯣꯂ꯭ꯌꯨꯝꯗ, ꯈꯨꯗꯝ ꯑꯣꯏꯅ ꯑꯩꯒꯤ ꯑꯦꯀꯥꯎꯟꯠꯇ ꯗꯣꯂꯔ 50 ꯂꯩ ꯍꯥꯏꯔꯒꯗꯤꯀꯣ, ꯑꯩ ꯑꯁꯤꯗ 0.1 ꯑꯁꯤ ꯁꯦꯂꯦꯛ ꯇꯧꯅꯤ꯫ ꯑꯗꯨꯒꯤ ꯃꯇꯨꯡꯗ ꯁ꯭ꯇꯣꯞ ꯂꯣꯁ ꯍꯥꯞꯀꯅꯤ, ꯑꯁꯤꯗ ꯇꯦꯛ ꯄ꯭ꯔꯣꯐꯤꯠ ꯁꯤꯗ ꯍꯥꯞꯀꯅꯤ꯫ ꯑꯗꯨꯒꯤ ꯃꯇꯨꯡꯗ ꯑꯩ ꯁꯤꯝꯄ꯭ꯂꯤ ꯑꯁꯤꯗ ꯃꯥꯔꯀꯦꯠ ꯄ꯭ꯔꯥꯏꯁꯇ ꯕꯥꯏ ꯇꯧꯒꯦ ꯍꯥꯏꯔꯒꯅ ꯃꯥꯔꯀꯦꯠ ꯑꯦꯛꯖꯤꯀ꯭ꯌꯨꯁꯟ ꯑꯁꯤꯒꯤ ꯑꯣꯞꯁꯟꯁꯤꯗ ꯊꯝꯒꯅꯤ꯫ ꯑꯗꯨꯒꯤ ꯃꯇꯨꯡꯗ ꯕꯥꯏ ꯇꯧꯒꯦ ꯍꯥꯏꯔꯒꯅ ꯕꯥꯏ, ꯁꯦꯜ ꯇꯧꯒꯦ ꯍꯥꯏꯔꯒꯅ ꯁꯦꯜ ꯑꯁꯤꯗ ꯀ꯭ꯂꯤꯛ ꯇꯧꯅꯦꯕ꯫ ꯐ꯭ꯔꯦꯟꯁ, ꯍꯧꯖꯤꯛ ꯑꯩ ꯃꯌꯥꯝꯗ IX ꯒ꯭ꯂꯣꯕꯦꯜꯒꯤ ꯑꯦꯂꯔꯠ ꯀꯃꯥꯏꯅ ꯂꯥꯛꯏ, ꯑꯗꯨꯒ IX ꯒ꯭ꯂꯣꯕꯦꯜꯒꯤ ꯑꯦꯂꯔꯠ ꯃꯇꯨꯡ ꯏꯟꯅ ꯀꯔꯝ ꯍꯥꯏꯅ ꯇ꯭ꯔꯦꯗ ꯂꯧꯅꯤ ꯍꯥꯏꯕ ꯁ꯭ꯇꯦꯞ ꯕꯥꯏ ꯁ꯭ꯇꯦꯞ ꯇꯥꯛꯀꯦ꯫ ꯐ꯭ꯔꯦꯟꯁ, ꯁꯦꯞꯇꯦꯝꯕꯔꯒꯤ ꯇꯥꯔꯤꯛ 8ꯒꯤꯅꯤ, IX ꯒ꯭ꯂꯣꯕꯦꯜꯒꯤ ꯃꯥꯏꯀꯩꯗꯒꯤ ꯑꯁꯤꯒꯤ ꯁꯤꯒꯅꯦꯜ ꯑꯁꯤ ꯂꯥꯛꯄꯅꯤ꯫ ꯑꯁꯤꯗ ꯄꯤꯔꯤꯕ ꯑꯦꯂꯔꯠ ꯑꯁꯤ ꯀꯔꯤꯅꯣ? ꯌꯨꯔꯣ AUDꯒꯤ ꯄꯤꯌꯔꯗ ꯕꯥꯏꯌꯤꯡ ꯄ꯭ꯔꯥꯏꯁ ꯑꯁꯤꯗ ꯂꯩꯔꯦ, ꯑꯗꯨꯒ ꯁ꯭ꯇꯣꯞ ꯂꯣꯁꯅ ꯑꯁꯤꯅꯤ꯫ ꯑꯗꯨꯒ ꯑꯩꯒꯤ ꯇꯥꯔꯒꯦꯠ, ꯑꯍꯥꯟꯕ ꯇꯥꯔꯒꯦꯠ, ꯑꯅꯤꯁꯨꯕ ꯇꯥꯔꯒꯦꯠ, ꯑꯍꯨꯝꯁꯨꯕ ꯇꯥꯔꯒꯦꯠ ꯑꯁꯤꯗ ꯂꯩꯔꯦ꯫ ꯑꯗꯨ ꯑꯣꯏꯇꯥꯔꯒꯗꯤ ꯑꯩ MT4ꯗ ꯂꯥꯛꯀꯦ꯫ MT4ꯗ ꯂꯥꯛꯑꯕꯒꯤ ꯃꯇꯨꯡꯗ ꯌꯨꯔꯣ AUD, ꯑꯩ ꯑꯁꯤꯗ ꯌꯨꯔꯣ AUD select ꯇꯧꯅꯦꯕ꯫ ꯌꯨꯔꯣ AUD ꯑꯁꯤꯒꯤ ꯑꯣꯞꯁꯟ ꯁꯤꯂꯦꯛ ꯇꯧꯅꯤ꯫ ꯑꯗꯨꯒꯤ ꯃꯇꯨꯡꯗ ꯑꯩ ꯆꯥꯔꯠꯁꯦ ꯑꯣꯄꯟ ꯇꯧꯅꯦꯕ꯫ ꯍꯧꯖꯤꯛ ꯑꯩꯒꯤ ꯃꯥꯡꯗ ꯌꯨꯔꯣ AUDꯒꯤ ꯆꯥꯔꯠ ꯂꯥꯛꯑꯦ꯫ ꯑꯁꯤꯗ ꯑꯩ ꯁꯤꯒꯅꯦꯜ ꯃꯇꯨꯡ ꯏꯟꯅ ꯑꯣꯔꯗꯔ ꯄ꯭ꯂꯦꯁ ꯇꯧꯕꯒꯤꯗꯃꯛꯇ ꯑꯩ ꯑꯁꯤꯗ ꯔꯥꯏꯠ ꯀ꯭ꯂꯤꯛ ꯇꯧꯅꯤ, ꯑꯗꯨꯒ ꯅ꯭ꯌꯨ ꯑꯣꯔꯗꯔ ꯑꯁꯤꯗ ꯀ꯭ꯂꯤꯛ ꯇꯧꯅꯦꯕ꯫ ꯍꯧꯖꯤꯛꯀꯤ ꯃꯥꯡꯗ ꯄꯣꯞ ꯑꯞ ꯑꯃ ꯂꯥꯛꯑꯦ꯫ ꯑꯍꯥꯟꯕꯗ ꯑꯩ ꯑꯁꯤꯗ ꯚꯣꯂ꯭ꯌꯨꯝ ꯁꯦꯠ ꯇꯧꯅꯤ꯫ ꯑꯩꯒꯤ ꯂꯩꯖꯕ ꯐꯟ ꯀꯌꯥꯅꯣ? ꯑꯩ ꯗꯣꯂꯔ 50ꯇꯅꯤ ꯍꯥꯏ ꯇꯥꯔꯒꯗꯤ ꯑꯩ ꯑꯁꯤꯗ ꯚꯣꯂ꯭ꯌꯨꯝꯗ ꯑꯩ 1 ꯊꯝꯒꯅꯤ꯫ ꯑꯗꯨꯒꯤ ꯃꯇꯨꯡꯗ ꯁ꯭ꯇꯣꯞ ꯂꯣꯁ, ꯁ꯭ꯇꯣꯞ ꯂꯣꯁ ꯀꯌꯥꯅꯣ ꯃꯥꯅ ꯄꯤꯔꯤꯁꯦ? ꯁ꯭ꯇꯣꯞ ꯂꯣꯁꯇ 1.6145 ꯑꯩ ꯁ꯭ꯇꯣꯞ ꯂꯣꯁ ꯍꯥꯞꯄꯦ꯫ ꯑꯗꯨꯒꯤ ꯃꯇꯨꯡꯗ ꯇꯥꯔꯒꯦꯠ ꯑꯁꯤꯗ ꯑꯩ ꯑꯦꯟꯇꯔ ꯇꯧꯅꯦꯕ꯫ ꯇꯥꯔꯒꯦꯠ ꯀꯌꯥ ꯍꯥꯞꯄꯣ ꯍꯥꯏꯕ? ꯑꯁꯤꯗ ꯑꯍꯥꯟꯕ ꯇꯥꯔꯒꯦꯠꯇ 1.62050꯫ ꯑꯩ ꯑꯁꯤꯗ ꯚꯣꯂ꯭ꯌꯨꯝꯗ ꯑꯩ ꯑꯁꯤꯗ ꯑꯩ ꯚꯣꯂ꯭ꯌꯨꯝ ꯁꯦꯠ ꯇꯧꯔꯦ꯫ ꯁꯤꯒꯅꯦꯜꯒꯤ ꯃꯇꯨꯡ ꯏꯟꯅ ꯑꯩ ꯁ꯭ꯇꯣꯞ ꯂꯣꯁ ꯁꯦꯠ ꯇꯧꯖꯔꯦ꯫ ꯑꯗꯨꯒꯤ ꯃꯇꯨꯡꯗ ꯑꯁꯤꯗ ꯑꯩ ꯇꯥꯔꯒꯦꯠ, ꯑꯍꯥꯟꯕ ꯇꯥꯔꯒꯦꯠ ꯑꯩ ꯑꯁꯤꯗ ꯍꯥꯞꯆꯔꯦꯕ꯫ ꯕꯥꯏ ꯇꯧ ꯍꯥꯏꯕꯅꯤꯅ ꯑꯩ ꯑꯁꯤꯗ ꯕꯥꯏꯗ ꯀ꯭ꯂꯤꯛ ꯇꯧꯅꯦꯕ꯫ ꯀꯔꯤꯒꯨꯝꯕ ꯁꯦꯜ ꯇꯧ ꯍꯥꯏꯔꯒꯅ ꯑꯩ ꯁꯦꯜ ꯇꯧꯅꯦꯕ꯫ ꯁꯤꯝꯄꯜꯅꯤ, ꯑꯁꯤꯗ ꯑꯩ ꯇꯦꯛꯅꯤꯀꯦꯜ ꯑꯦꯅꯥꯂꯥꯏꯁ ꯇꯧꯕꯒꯤꯁꯨ ꯃꯊꯧ ꯇꯥꯗꯦ꯫ ꯁꯤꯒꯅꯦꯜ ꯃꯇꯨꯡ ꯏꯟꯅ ꯑꯩ ꯇ꯭ꯔꯦꯗ ꯂꯧꯅꯦꯕ꯫ ꯏꯆꯤꯟ ꯏꯅꯥꯎꯁꯤꯡꯒꯤ ꯁꯖꯦꯁꯟ, ꯀ꯭ꯋꯦꯁꯆꯟ, ꯀ꯭ꯋꯥꯔꯤ ꯂꯩꯔꯒꯗꯤ ꯚꯤꯗꯤꯑꯣꯒꯤ ꯀꯃꯦꯟꯠ ꯁꯦꯛꯁꯟꯗ ꯀꯃꯦꯟꯠ ꯇꯧꯔꯒ ꯍꯥꯏꯕꯤꯔꯛꯎ꯫ ꯃꯌꯥꯝꯒꯤ ꯑꯄꯥꯝꯕ ꯃꯇꯨꯡ ꯏꯟꯅ, ꯃꯌꯥꯝꯒꯤ ꯀ꯭ꯋꯥꯔꯤ ꯃꯇꯨꯡ ꯏꯟꯅ ꯑꯩ ꯃꯊꯪ ꯃꯊꯪ ꯚꯤꯗꯤꯑꯣ ꯄꯨꯔꯛꯅꯕ ꯍꯣꯠꯅꯖꯒꯦ꯫ ꯏꯁꯥꯒꯤ ꯇꯦꯛꯅꯤꯛ ꯌꯨꯁ ꯇꯧ, ꯁ꯭ꯇ꯭ꯔꯦꯇꯦꯖꯤ ꯌꯨꯁ ꯇꯧ, ꯈꯪꯗꯕꯗꯣ ꯍꯪꯉꯧ꯫ ꯑꯗꯨꯒ ꯃꯌꯥꯝꯗ ꯑꯩ ꯑꯁꯤꯃꯁꯨ ꯍꯥꯏꯖꯅꯤꯡꯉꯤ, IX global ꯅꯈꯣꯏ ꯌꯨꯁ ꯇꯧꯕ ꯌꯥꯏ꯫ ꯕꯦꯁꯤꯛꯇꯒꯤ ꯍꯧꯔꯒ ꯑꯞ ꯇꯨ ꯑꯦꯗꯚꯥꯟꯁ ꯇ꯭ꯔꯦꯗꯔ ꯑꯃ ꯑꯣꯏꯕꯒꯤ ꯑꯩꯈꯣꯏꯗ ꯏꯖꯨꯀꯦꯁꯟ ꯄꯤ꯫ ꯂꯣꯏꯅꯅ ꯗꯦꯂꯤ ꯑꯩ ꯀꯔꯤꯝꯇ ꯍꯩꯖꯗ꯭ꯔꯦꯕ, ꯀꯔꯤꯝꯇ ꯈꯪꯖꯗ꯭ꯔꯦꯕ, ꯑꯗꯨ ꯑꯣꯏꯔꯒꯁꯨ ꯑꯩ ꯑꯦꯂꯔꯠꯁꯤ ꯌꯨꯁ ꯇꯧꯔꯒꯀꯣ, ꯁꯤꯝꯄꯜ ꯑꯣꯏꯅ ꯕꯥꯏ ꯁꯦꯜ, ꯕꯥꯏ ꯁꯦꯜ ꯇꯧꯔꯒꯇꯁꯨ ꯑꯩ ꯑꯔꯅꯤꯡ ꯇꯧꯕ ꯌꯥꯏꯑꯕ꯫ ꯏꯖꯨꯀꯦꯁꯟꯁꯨ ꯐꯪꯕ, ꯑꯦꯂꯔꯠꯁꯤꯅ ꯑꯩ ꯗꯦꯂꯤ ꯄ꯭ꯔꯦꯛꯇꯤꯁ ꯑꯣꯏꯅꯀꯣ, ꯈꯔ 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 ꯇꯧꯔꯒ ꯇ꯭ꯔꯦꯗ ꯂꯧꯗꯅ ꯑꯗꯨꯅ ꯑꯩ ꯑꯔꯅꯤꯡ ꯇꯧꯖꯕ ꯌꯥꯏꯑꯕ꯫ ꯑꯁꯤꯅꯤ IX ꯒ꯭ꯂꯣꯕꯦꯜꯒꯤ ꯏꯖꯨꯀꯦꯁꯟ ꯁꯤꯁꯇꯦꯝ ꯍꯥꯏꯔꯤꯕꯁꯦ꯫ ꯏꯆꯤꯟ ꯏꯅꯥꯎꯁꯤꯡꯒꯤ ꯁꯖꯦꯁꯟ, ꯀ꯭ꯋꯦꯁꯟ, ꯀ꯭ꯋꯥꯔꯤ ꯂꯩꯔꯒꯗꯤ ꯚꯤꯗꯤꯑꯣꯒꯤ ꯀꯣꯃꯦꯟ ꯁꯦꯛꯁꯟꯗ ꯀꯣꯃꯦꯟ ꯇꯧꯔꯒ ꯍꯥꯏꯕꯤꯔꯛꯎ꯫ ꯑꯗꯨꯒ ꯀꯅꯥꯒꯨꯝꯕ ꯏꯆꯤꯟ ꯏꯅꯥꯎꯁꯤꯡꯅ IX ꯒ꯭ꯂꯣꯕꯦꯜꯗ ꯏꯟꯇꯔꯦꯁ ꯂꯩ ꯍꯥꯏ ꯇꯥꯔꯒꯗꯤ, ꯑꯁꯦꯡꯕꯃꯛ ꯏꯖꯨꯀꯦꯁꯟ ꯂꯧꯖꯒꯦ, ꯑꯩ ꯇ꯭ꯔꯦꯗꯤꯡꯒꯤ ꯐꯤꯜ ꯑꯁꯤꯗ ꯁꯛꯁꯦꯁꯐꯨꯜ ꯑꯣꯏꯒꯦ ꯍꯥꯏ ꯇꯥꯔꯒꯗꯤꯀꯣ, ꯁ꯭ꯀ꯭ꯔꯤꯟꯗ ꯎꯔꯤꯕ ꯅꯝꯕꯔ ꯑꯁꯤꯗ ꯀꯣꯜ ꯇꯧꯔꯣ, ꯁꯖꯦꯁꯟ ꯂꯧꯕꯤꯌꯨ꯫ 100% ꯍꯦꯜꯞ, ꯁꯄꯣꯔꯠ ꯐꯪꯒꯅꯤ꯫ Thanks for watching. Jai Hind, Jai Bharat.